ꯀ꯭ꯔꯤꯝ꯫ ꯅꯪꯅ ꯑꯃꯨꯛ ꯂꯩꯁꯥꯕꯤ ꯑꯣꯜꯂꯗꯤ ꯑꯩꯁꯨ ꯄꯥꯈꯪ ꯑꯣꯟ ꯇꯥꯔꯦꯅꯦ꯫ ꯅꯧꯅ ꯑꯃꯨꯛ ꯀꯣꯏꯕ ꯆꯠꯁꯤꯔꯥ? ꯀꯩꯅꯣ ꯇꯧꯔꯛꯏꯁꯤꯅ, ꯏꯃꯥ? ꯀꯩ, ꯅꯪꯒꯤ ꯒꯤꯐ ꯚꯥꯎꯆꯔ ꯍꯥꯞꯄꯦ ꯑꯗꯨꯔꯣ? ꯍꯣꯏꯅꯦ꯫ ꯒꯨꯗ ꯃꯣꯔꯅꯤꯡ ꯃꯌꯥꯝ꯫ ꯃꯌꯥꯝ ꯅꯨꯡꯉꯥꯏ ꯅꯨꯡꯉꯥꯏꯅ ꯂꯩꯃꯤꯟꯅꯁꯦ꯫ ꯃꯌꯥꯝ, ꯑꯩ ꯇꯦꯔꯦꯁꯇ ꯀꯥꯔꯛꯏꯅꯦ꯫ ꯑꯩꯅ ꯊꯥꯕ ꯈꯔ ꯑꯗꯨ ꯌꯦꯡꯃꯤꯟꯅꯁꯦꯕꯀꯣ꯫ ꯀꯔꯨꯅꯥꯅ ꯄꯤꯔꯛꯈꯤꯕ ꯃꯌꯥꯡꯇꯣꯟꯗꯣ ꯑꯗꯨ ꯆꯥꯔꯗꯣ ꯑꯩꯅ ꯁꯨꯝ ꯊꯥꯗꯣꯛꯆꯕꯅꯦꯕꯀꯣ꯫ ꯑꯗꯨꯝ ꯌꯦꯡꯃꯤꯟꯅꯁꯦ꯫ ꯃꯌꯥꯡꯇꯣꯟꯁꯦ ꯏꯁꯤꯡꯁꯦ ꯈꯔ ꯈꯔ ꯀꯪ ꯂꯩꯔꯝꯃꯦ, ꯆꯥꯏꯕꯤꯒꯦꯅ꯫ ꯅꯨꯡꯁꯥ ꯌꯥꯝ ꯁꯥꯔꯤ, ꯅꯨꯡꯁꯥꯁꯤꯅ ꯀꯟꯅ ꯈꯨꯠꯁꯥ ꯑꯃꯅꯤꯀꯣ ꯍꯧꯖꯤꯛꯁꯦ ꯑꯃꯨꯛ ꯃꯄꯥꯟꯁꯦ ꯊꯣꯛ ꯉꯝꯗꯕ꯫ ꯏꯁꯤꯡ ꯆꯥꯏꯕꯤꯗ ꯀꯨꯏꯔꯦ꯫ ꯌꯥꯝ ꯐꯔꯦ, ꯏꯁꯤꯡ ꯆꯥꯏꯕꯤꯗꯕ ꯀꯨꯏꯔꯦꯅ꯫ ꯕꯣꯔꯥ ꯆꯥꯅꯕ ꯑꯃꯅꯤ ꯍꯦꯛꯈ꯭ꯔꯒꯦ꯫ ꯃꯇꯣꯟꯁꯦ ꯐꯖꯅ ꯀꯥꯈꯠꯂꯦ꯫ ꯃꯇꯣꯟꯁꯦ ꯌꯥꯝꯅ ꯕꯣꯔꯥ ꯆꯥꯅꯕ ꯑꯃꯅꯤ ꯍꯦꯛꯑꯒ ꯄꯨꯔꯒꯦ꯫ ꯅꯨꯡꯁꯥ ꯌꯥꯝ ꯁꯥꯏꯌꯦ꯫ ꯌꯥꯝ ꯐꯖꯔꯦ꯫ ꯁꯤ ꯈꯔꯁꯦ ꯍꯦꯛꯑꯦ, ꯕꯣꯔꯥ ꯆꯥꯔꯒꯦꯅ꯫ ꯌꯦꯟꯗꯦꯝꯁꯤꯁꯨ ꯏꯁꯤꯡ ꯆꯥꯏꯕꯤꯔꯦ꯫ ꯁꯤ ꯈꯔ ꯍꯦꯛꯑꯦ꯫ ꯀꯩꯗꯧꯔꯒꯦ? ꯑꯦꯃꯥꯖꯣꯟꯗꯒꯤ ꯃꯌꯥꯝ ꯑꯃ ꯂꯥꯛꯁꯤꯟꯗꯅ ꯑꯩ ꯍꯥꯏꯗ꯭ꯔꯣ? ꯀꯩꯅꯣ ꯇꯧꯔꯛꯏꯁꯤꯅ, ꯏꯃꯥ? ꯀꯩ, ꯅꯪꯒꯤ ꯒꯤꯐ ꯚꯥꯎꯆꯔ ꯍꯥꯞꯄꯦ ꯑꯗꯨꯔꯣ? ꯍꯣꯏꯅꯦ꯫ ꯑꯩꯅ ꯍꯥꯏꯗ꯭ꯔꯣ, ꯀꯣꯟꯅ ꯃꯊꯪ ꯃꯊꯪ ꯇꯧꯁꯦꯅ ꯁꯤ ꯍꯥꯡꯖꯤꯟꯅꯔꯤꯁꯤ ꯎꯔꯕ? ꯑꯁ, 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 ꯑꯁ꯫ ꯏꯃꯥ! ꯀꯩꯅꯣ ꯂꯩꯔꯛꯏꯁꯤꯅ? ꯃꯥꯒꯤ ꯗꯦꯀꯣꯔꯦꯠ ꯀꯩ, ꯗꯤꯌꯥ ꯀꯩꯀꯥ ꯍꯥꯏꯕꯗꯨꯔꯣ? ꯑꯌꯥ꯫ ꯀꯣꯛꯇꯣ ꯀꯣꯛꯊꯣꯡ ꯅꯥꯔꯒ ꯄꯨꯔꯛꯄ ꯒꯤꯐꯁꯤꯗꯤ ꯀꯔꯤ ꯀꯔꯤ ꯑꯣꯏꯔꯖꯥꯠꯅꯣ? ꯍꯥ? ꯀꯣꯛꯇꯣ ꯀꯣꯛꯊꯣꯡ ꯅꯥꯔ ꯄꯨꯔꯛꯑꯦ ꯃꯤ꯫ ꯍꯟꯗꯛꯀꯤ ꯒꯤꯐꯁꯦ ꯌꯥꯝ ꯆꯥꯎꯔꯕ꯭ꯔꯥ ꯈꯪꯗꯦ ꯍꯥꯏꯕ꯫ ꯍꯣꯕꯦ ꯍꯣꯕꯦ ꯀꯧꯔꯛꯑꯦꯅ ꯆꯠꯂꯦ, ꯑꯗꯨꯒ ꯄꯣꯠꯇꯣ, ꯄꯣꯠ ꯂꯩꯕꯒ ꯐꯪꯖꯟꯅꯈꯤꯗꯅ꯫ ꯗ꯭ꯔꯦꯁꯀꯁꯦ ꯁꯨꯃꯥꯏꯅ ꯆꯦꯟꯊꯔꯤꯗꯨ ꯌꯦꯡꯉꯨ, ꯑꯣꯐꯤꯁ ꯍꯜꯂꯛꯄꯒ꯫ ꯑꯗꯨꯅꯦ꯫ ꯀꯩꯅꯣ ꯇꯧꯕ ꯅꯪꯗ꯭ꯔꯦ꯫ ꯐꯨꯔꯤꯠ ꯇꯤ ꯁꯥꯔꯠ ꯂꯤꯠꯁꯟꯕꯒ ꯅꯪꯗ꯭ꯔꯦ꯫ ꯃꯈꯥꯗ ꯒꯦꯠꯇ ꯂꯩꯔꯦꯅ ꯍꯥꯏꯔꯛꯇꯅ꯫ ꯑꯗ ꯀꯣꯛꯊꯣꯡ ꯅꯥ ꯍꯜꯂꯦ, ꯀꯔꯤ ꯀꯔꯤ ꯑꯣꯏꯖꯥꯠꯅꯣ? ꯑꯩꯗꯤ ꯀꯥꯎꯔꯦ, ꯀꯩ ꯀꯩꯅꯣ ꯅꯪꯅ ꯇꯧꯈꯤꯕ ꯑꯣꯔꯗꯔꯗꯣ꯫ ꯑꯩꯗꯤ ꯀꯦꯅꯕ ꯈꯔꯕꯨꯗꯤ ꯌꯥꯎꯈꯤꯕꯅꯦ, ꯑꯗꯣ ꯀꯩ ꯀꯩ ꯑꯣꯏꯖꯥꯠꯅꯣꯗꯤ ꯀꯥꯎꯔꯦ ꯍꯥꯏꯕ꯫ ꯀꯩ ꯀꯩ ꯇꯧꯈꯤꯒꯦ ꯅꯪ? ꯑꯩꯁꯨ ꯀꯥꯎꯔꯦ ꯀꯩꯅꯣ꯫ ꯌꯥꯝ ꯅꯣꯛꯅꯤꯡꯉꯦ꯫ ꯀꯣꯛ ꯊꯥꯡꯒꯠꯂ ꯄꯨꯔ ꯂꯥꯛꯄꯗ ꯌꯥꯝ ꯅꯣꯛꯅꯤꯡꯉꯦ ꯍꯥꯏꯕ, ꯇꯥꯃꯣꯆꯥ꯫ ꯑꯗꯨꯗꯤ ꯍꯥꯡꯉꯒ ꯌꯦꯡꯉꯁꯤꯔꯥ? ꯃꯊꯪ ꯃꯊꯪ꯫ ꯀꯔꯤ? ꯌꯥ, ꯃꯁꯛꯁꯤꯒ꯫ ꯅꯪ ꯀꯩꯀꯩ ꯂꯩꯔꯛꯑꯦꯕ? ꯅꯪꯁꯨ ꯍꯦꯄꯤ ꯑꯣꯏꯔꯕ? ꯘꯔꯤ ꯑꯃ ꯌꯥꯎꯔꯦ ꯍꯥꯏꯕꯗꯨꯗ ꯑꯦꯛꯁꯥꯏꯇꯦꯠ ꯑꯣꯏꯔꯦ? ꯑꯣ꯫ ꯌꯦꯡꯉꯁꯤ ꯑꯗꯨꯗꯤꯀꯣ, ꯍꯥꯡꯇꯣꯛꯑꯒ ꯌꯦꯡꯉꯁꯤꯀꯣ꯫ ꯅꯪꯒꯤ ꯀꯩꯅꯣ ꯁꯨꯁ ꯔꯦꯛꯇꯣ ꯑꯣꯏꯗꯣꯏꯔꯥ? ꯑꯗꯨ ꯈꯪꯗ꯭ꯔꯤꯕ꯫ ꯉꯥꯏꯈꯣ, ꯍꯥꯡꯒꯤꯅꯨ, ꯉꯥꯏꯈꯣ, ꯕꯦꯝꯃ꯫ ꯋꯦꯠ꯫ ꯑꯁ, ꯃꯣꯏ ꯗꯤꯋꯥꯂꯤꯒꯤ ꯗꯤꯌꯥ ꯀꯝꯄꯤꯇꯤꯁꯟ ꯇꯧꯗꯣꯏꯅꯦꯅ ꯍꯥꯏꯗꯅ ꯁꯤꯒꯤ ꯂꯩꯕ ꯆꯠꯂꯨꯏꯅꯦ꯫ ꯍꯣꯕꯦ ꯍꯣꯕꯦ ꯂꯥꯛꯑꯦ꯫ ꯑꯃꯥꯖꯣꯟꯗꯒꯤ ꯄꯣꯠꯁꯨ ꯂꯧꯔꯨꯕ, ꯍꯥꯏꯗꯤ ꯃꯣꯏ ꯑꯣꯐꯤꯁꯀꯤ ꯇꯥꯃꯣꯆꯥꯒꯤ ꯗꯤꯋꯥꯂꯤꯒꯤ ꯒꯤꯐ ꯚꯣꯆꯔ ꯄꯤꯔꯛꯑꯦꯕꯀꯣ꯫ ꯑꯗꯨꯒꯤ ꯒꯤꯐ ꯚꯣꯆꯔꯗꯨꯒꯤ ꯉꯁꯤ ꯂꯥꯛꯄ꯫ ꯑꯗꯨꯅ ꯂꯥꯛꯄꯅꯦ, ꯑꯗꯒꯤ ꯁꯤ ꯂꯩꯕꯅꯦ, ꯄꯥꯁꯟꯅꯔꯕ ꯏꯆꯥꯅꯨꯄꯤꯒꯤ ꯗꯤꯋꯥꯂꯤꯒꯤ ꯃꯣꯏ ꯀꯩꯅꯣ ꯇꯧꯅꯤ ꯍꯥꯏꯌꯦꯕꯀꯣ꯫ ꯁꯤꯒꯤ ꯑꯩꯈꯣꯏꯒꯤ ꯂꯩꯕꯥꯛꯀꯤ ꯗꯤꯌꯥ ꯀꯩꯅꯣ ꯊꯥꯅꯕꯁꯦ, ꯁꯤꯁꯤꯗ ꯗꯦꯀꯣꯔꯦꯠ ꯇꯧꯔꯛꯇꯣꯏꯕ꯫ ꯑꯗꯩꯁꯤꯗ ꯀꯂꯔ ꯇꯧꯍꯜꯂꯀꯥꯟꯗ, ꯀꯂꯔ ꯇꯧꯁꯟꯕꯤꯔꯛꯑꯣꯌꯦ ꯑꯩꯈꯣꯏꯅꯀꯣ, ꯄꯦꯔꯦꯟꯁꯅ꯫ ꯁꯤ ꯀꯂꯔ ꯇꯧꯁꯟꯕꯤꯔꯅꯤ꯫ ꯑꯗꯨꯒ ꯃꯣꯏ ꯁꯤ ꯁ꯭ꯇꯣꯟꯁꯤꯡꯁꯦ, ꯁꯤꯁꯤꯡꯁꯦ ꯔꯥꯎꯟ ꯇꯧꯔ ꯃꯣꯏꯅ ꯃꯁꯥꯅ ꯅꯞꯍꯟꯗꯣꯏꯕ, ꯐꯦꯕꯤꯀꯣꯜꯒꯨꯝꯕ ꯄꯨꯍꯜꯂꯛꯑꯒꯀꯣ꯫ ꯑꯗꯨꯒꯤ ꯂꯩꯕ ꯆꯦꯜꯂꯨꯕꯅꯦꯕꯀꯣ꯫ ꯑꯁ, ꯁ꯭ꯀꯨꯜꯒꯤ ꯊꯕꯛꯁꯤꯗꯤꯀꯣ, ꯃꯃꯥ ꯃꯄꯥ ꯌꯥꯎꯗꯕ ꯌꯥꯗꯦ꯫ ꯑꯗꯒꯤ ꯒꯣꯔꯣꯡ ꯒꯣꯔꯣꯡꯒꯤ ꯊꯕꯛ ꯉꯥꯛꯇꯅꯤ ꯇꯧꯔꯤꯁꯦ꯫ ꯈꯨꯗꯛ ꯈꯨꯗꯛꯇ ꯂꯣꯏ ꯍꯥꯏꯔꯛꯄꯤꯅꯦꯕ ꯇꯧꯔꯤꯁꯦ꯫ ꯑꯗꯨꯒ ꯂꯩꯅ ꯁꯤꯗ ꯂꯩꯔꯦ꯫ ꯀꯩꯅꯣꯒ, ꯁꯅꯥꯔꯩꯒ, ꯁꯅꯥꯔꯩ ꯂꯩꯁꯤꯒ, ꯑꯩꯈꯣꯏꯒꯤ ꯔꯣꯁꯀꯤ ꯀꯩꯅꯣꯁꯦ, ꯁꯦꯒꯥꯏꯕ ꯔꯣꯁꯁꯦ, ꯁꯤꯁꯤꯒ ꯂꯧꯔꯛꯑꯣꯅ ꯍꯥꯏꯗꯅ ꯇꯧꯋꯦ꯫ ꯁ꯭ꯀꯨꯜ ꯍꯦꯛ ꯍꯜꯂꯛꯄꯒꯅꯤ ꯃꯦꯁꯦꯖ ꯊꯥꯔꯛꯏꯁꯦ꯫ ꯃꯣꯏ ꯑꯣꯖꯥꯁꯦ ꯈꯨꯗꯛ ꯈꯨꯗꯛ ꯌꯥꯝ ꯇꯧꯋꯦ꯫ ꯑꯃꯅ ꯁ꯭ꯀꯨꯜꯗ ꯄꯨꯍꯜꯂꯒꯦ, ꯑꯗꯨꯒ ꯑꯃꯅ ꯇꯝꯕꯤꯅꯕꯒꯤ ꯑꯣꯏꯅ ꯑꯅꯤ ꯇꯧꯍꯟꯕ ꯍꯥꯏꯇꯥꯔꯦ꯫ ꯇꯝꯕꯤꯗ꯭ꯔꯗꯤ ꯑꯃꯨꯛꯁꯨ ꯍꯩꯔꯣꯏꯗꯅ ꯍꯌꯦꯡꯗꯣ꯫ ꯑꯗꯨꯒꯤꯅꯤ, ꯃꯇꯝꯗꯤ ꯊꯦꯡꯉꯕ, ꯄꯨꯡꯁꯦ ꯑꯥ ꯌꯧꯔꯕꯅꯤ ꯌꯦꯡꯉꯨ꯫ ꯍꯥꯏ ꯃꯌꯥꯝ, ꯃꯌꯥꯝ ꯉꯁꯤꯗꯤ ꯌꯥꯝ ꯅꯨꯡꯉꯥꯏꯕ ꯑꯃꯈꯛ ꯃꯌꯥꯝꯗ ꯍꯥꯏꯖꯔꯒꯦ꯫ ꯃꯌꯥꯝ, ꯍꯟꯗꯛꯇꯤ ꯗꯤꯋꯥꯂꯤꯁꯦ ꯇꯥꯃꯣꯆꯥꯒꯤ ꯒꯤꯐ ꯚꯣꯆꯔꯅꯦꯕꯀꯣ꯫ ꯃꯣꯏꯒꯤ ꯒꯤꯐ ꯚꯣꯆꯔꯁꯦ ꯑꯃꯥꯖꯣꯟꯗ ꯑꯣꯏꯅ ꯍꯥꯞꯄꯦꯕꯀꯣ꯫ ꯃꯣꯏꯒꯤ ꯒꯤꯐ ꯚꯣꯆꯔ ꯍꯟꯗꯛꯁꯦ ꯒꯤꯐ ꯚꯣꯆꯔꯁꯦ ꯈꯔ ꯆꯥꯎꯋꯦꯕꯀꯣ꯫ ꯑꯗꯣ ꯆꯥꯎꯋꯦ ꯍꯥꯏꯁꯦ, ꯃꯣꯏꯒꯤ ꯀꯩꯅꯣ ꯇꯧꯕꯗꯤ ꯆꯥꯎꯖꯕ, ꯂꯩꯖꯕꯗꯨꯗꯤ ꯑꯩꯈꯣꯏꯅ ꯄꯣꯠ ꯃꯆꯥ ꯃꯆꯥꯗꯤ ꯑꯣꯏꯖꯕ ꯍꯥꯏꯇꯥꯔꯦ꯫ ꯑꯗꯣ ꯃꯌꯥꯝ ꯌꯦꯡꯃꯤꯟꯅꯔꯁꯦ꯫ ꯅꯪ ꯑꯣꯏꯅ ꯇꯧꯔꯒꯦꯔꯣ ꯑꯟꯕꯣꯛꯁꯤꯡꯁꯦ? ꯅꯪ ꯑꯗꯨꯝ ꯇꯧ꯫ ꯑꯩ ꯑꯗꯨꯝ ꯇꯧ ꯂꯩꯔꯦ, ꯃꯤꯅ ꯇꯧꯋꯣ ꯍꯥꯏꯔꯅꯤ꯫ ꯀꯩꯅꯣ꯫ ꯑꯩꯒꯤꯗꯤ ꯑꯩꯒꯤ ꯂꯥꯛꯄ ꯀꯥꯟꯗ ꯇꯧꯒꯦꯕ꯫ ꯅꯪ ꯂꯥꯛ ꯇꯧꯒꯦꯕ꯫ ꯑꯗꯨꯅꯦ ꯑꯩꯅꯗ ꯇꯧ ꯂꯩꯔꯦ, ꯃꯥꯏ ꯅꯨꯄꯥꯁꯦ ꯁꯨꯛꯇꯧ ꯇꯧꯍꯟꯗꯦ, ꯅꯨꯄꯤꯁꯤꯅ ꯁꯨꯝ ꯇꯧꯍꯟ ꯂꯩꯔꯦ ꯍꯥꯏꯅꯔꯅꯤ ꯍꯥꯏꯕ꯫ ꯅꯪꯒꯤ ꯌꯨꯇꯨꯕꯅꯤ ꯀꯩꯅꯣ꯫ ꯑꯗꯨꯅꯅꯦ ꯃꯥ ꯌꯥꯎꯗ꯭ꯔꯤꯁꯦ ꯌꯦꯡꯉꯨ꯫ ꯑꯣ, ꯐꯠꯇꯕꯅꯦ ꯌꯦꯡꯉꯨ ꯇꯨ, ꯃꯥ ꯅꯠꯇꯦꯗ꯫ ꯌꯥꯎꯗ꯭ꯔꯤꯁꯦ ꯅꯪ ꯌꯨꯇꯨꯕꯅꯤ ꯀꯩꯅꯣ ꯀꯥꯏꯅ꯫ ꯑꯩꯗꯤ ꯕꯤꯍꯥꯏꯟ ꯗ ꯁꯤꯟ ꯂꯩꯕ ꯃꯤꯅꯤꯗꯅ꯫ ꯑꯩꯅ ꯀꯦꯃꯦꯔꯥꯃꯦꯟꯅꯤ, ꯑꯩꯅ ꯗꯥꯏꯔꯦꯛꯇꯔꯅꯤ, ꯅꯪꯅ ꯑꯦꯛꯇꯔꯅꯤꯗꯅ꯫ ꯑꯗꯣ ꯃꯌꯥꯝ ꯌꯦꯡꯃꯤꯟꯅꯔꯁꯦ, ꯀꯩ ꯀꯩꯅꯣ ꯍꯥꯏꯕꯗꯣ, ꯍꯥꯏꯗꯤ ꯑꯃꯥꯖꯣꯟꯒꯤꯗꯤ ꯍꯧꯖꯤꯛꯀꯥꯟꯁꯦ ꯄꯨꯡꯁꯦ ꯉꯟꯅ ꯉꯟꯅ ꯂꯥꯛꯇ꯭ꯔꯦ ꯍꯥꯏꯇꯥꯔꯦ, 7:30, 8, 9 ꯁꯨꯃꯥꯏꯅ ꯑꯌꯥꯝꯕ ꯗꯤꯂꯤꯚꯔꯤ ꯇꯧꯋꯦꯕꯀꯣ꯫ ꯑꯗꯣ ꯉꯁꯤꯁꯨ ꯌꯥꯝ ꯊꯦꯡꯉꯦꯕꯀꯣ ꯌꯧꯔꯛꯏꯁꯦ꯫ ꯑꯗꯣ ꯆꯥꯛꯀꯧꯕꯒꯤ, ꯗꯤꯋꯥꯂꯤꯒꯤ ꯃꯣꯏꯒꯤ ꯚꯣꯆꯔꯁꯦ ꯀꯃꯥꯏꯅ ꯇꯧꯒꯦ ꯑꯗꯨ ꯌꯦꯡꯉꯁꯦ꯫ ꯍꯥꯏꯗꯤ ꯃꯣꯏꯅ ꯄꯤꯖꯔꯛꯄꯗ ꯑꯩꯈꯣꯏꯅ ꯑꯄꯥꯝꯕꯕꯨꯗꯤ ꯈꯟꯕꯅꯤꯀꯣ, ꯍꯥꯏꯗꯤ ꯑꯩꯈꯣꯏꯅ ꯑꯄꯥꯝꯕ ꯄꯣꯠꯁꯦ ꯈꯟꯖꯔꯒ ꯂꯩꯖꯕꯅꯦꯕꯀꯣ꯫ ꯑꯗꯣ ꯑꯩꯈꯣꯏꯒꯤ ꯑꯋꯥꯠꯄꯗꯨꯅꯦꯕꯀꯣ꯫ ꯑꯗꯣ ꯁꯨꯝ ꯃꯌꯥꯝꯗ ꯑꯗꯨꯝ ꯁꯤꯌꯔ ꯇꯧꯖꯕꯩ ꯋꯥꯅꯤꯀꯣ, ꯀꯃꯥꯏ ꯀꯃꯥꯏꯅ ꯇꯧꯒꯦ, ꯁꯤꯖꯤꯟꯅꯕ ꯅꯨꯡꯉꯥꯏ ꯅꯨꯡꯉꯥꯏꯇꯦ, ꯐꯩ ꯐꯠꯇꯦ ꯑꯗꯨ ꯁꯨꯝ ꯍꯥꯏꯖꯔꯛꯀꯦꯕꯀꯣ꯫ ꯑꯗꯣ ꯌꯦꯡꯃꯤꯟꯅꯔꯁꯦ, ꯑꯟꯕꯣꯛꯁꯤꯡ ꯇꯧꯖꯔꯒꯦ꯫ ꯁꯤꯁꯦ ꯀꯔꯤꯅꯣ ꯑꯩꯕꯨ ꯈꯪꯗꯤꯌꯦ꯫ ꯇꯥꯃꯣꯆꯥꯅ ꯇꯧꯈꯤꯕꯅꯤ, ꯌꯦꯡꯉꯁꯤꯀꯣ ꯃꯌꯥꯝ, ꯍꯥꯡꯉꯛꯑꯒꯦ꯫ ꯃꯣꯏ ꯀꯩ ꯀꯩꯅꯣ ꯁꯣꯛꯇꯅꯕꯅ ꯁꯨꯃꯥꯏꯅ ꯃꯌꯥꯝ ꯍꯥꯞꯆꯤꯟꯕꯤꯔꯛꯑꯦ꯫ ꯔꯤꯁꯤꯞꯁꯨ ꯁꯨꯃꯥꯏꯅ ꯂꯩꯔꯦꯀꯣ꯫ ꯀꯩ ꯀꯩꯅꯣ ꯌꯦꯡꯉꯁꯤ꯫ ꯍꯩꯃꯥ, ꯑꯩꯒꯤ ꯀꯦꯅꯕ ꯃꯦꯀꯞ ꯉꯥꯛꯇ ꯑꯣꯏꯔꯝꯃꯦ ꯍꯥꯏꯕ꯫ ꯍꯥꯏꯗꯤ ꯀꯦꯅꯕ ꯍꯥꯏꯕꯗꯤ ꯑꯩꯒꯤ ꯂꯣꯁꯟ ꯀꯔꯤ ꯀꯔꯥ ꯄꯨꯂꯞ ꯍꯥꯄꯛꯄ ꯋꯥꯅꯤꯗ꯫ ꯑꯩꯗꯤ ꯈꯜꯂꯨꯗꯦꯕ ꯁꯤ ꯀꯩ ꯀꯩꯅꯣꯁꯦ꯫ ꯑꯣ, ꯁꯤꯅ VLCCꯒꯤ ꯑꯜꯃꯣꯟ ꯑꯦꯟ ꯍꯣꯅꯤ, ꯑꯩ ꯂꯥꯏꯠ ꯃꯣꯏꯆꯔꯥꯏꯖꯔ, ꯅꯤꯡꯊꯝꯊꯥ ꯑꯣꯏꯔꯝꯃꯤꯅꯀꯣ, ꯑꯩ ꯁꯤꯃ ꯇꯧꯔꯦꯕꯀꯣ꯫ ꯁꯤꯁꯤꯃ, ꯁꯤ ꯑꯍꯥꯟꯕꯅꯦ ꯑꯩ ꯇ꯭ꯔꯥꯏ ꯇꯧꯒꯦ ꯇꯧꯕꯅꯦꯕꯀꯣ, ꯁꯤꯖꯤꯟꯅꯗ꯭ꯔꯤ꯫ ꯑꯗꯣ ꯐꯩ ꯍꯥꯏꯕꯗꯨꯗ ꯑꯩ ꯑꯝꯇ ꯌꯦꯡꯖꯒꯦꯅ ꯇꯧꯕꯅꯦ꯫ ꯚꯤꯇꯥꯃꯤꯟ E ꯌꯥꯎꯕ, ꯒ꯭ꯂꯤꯁꯔꯤꯟꯁꯨ ꯌꯥꯎꯕꯁꯤꯀꯣ, ꯁꯤꯁꯤꯃ ꯇꯧꯔꯒꯦꯅ꯫ ꯃꯈꯥꯗ ꯁꯨꯝ ꯅꯨꯡꯉꯥꯏꯇꯦꯅ ꯇꯦꯕꯜꯗ ꯊꯥꯡꯖꯜꯂꯦ꯫ ꯚꯥꯞ ꯑꯣꯏꯔꯨꯗ꯭ꯔꯦ꯫ ꯅꯝꯕꯁꯤꯗ ꯌꯦꯡꯅꯤꯡꯃꯟꯈꯤꯗꯅ ꯇꯦꯕꯜ ꯊꯥꯡꯖꯟꯕꯒ ꯀꯥꯎꯔꯦ꯫ ꯑꯗꯨꯒ ꯁꯤꯅ ꯀꯦꯐꯤꯟ ꯑꯅꯀꯣ, ꯁ꯭ꯋꯤꯠ ꯁ꯭ꯀꯦꯞ ꯄꯥꯔꯐ꯭ꯌꯨꯝ ꯕꯣꯗꯤ ꯂꯣꯁꯟ꯫ ꯕꯣꯗꯤ ꯂꯣꯁꯟ꯫ ꯁꯤꯁꯨ ꯑꯍꯥꯟꯕꯅꯦ꯫ ꯑꯩ ꯁꯨꯝ ꯀꯩꯅꯣ ꯇꯧꯒꯦ, ꯁꯤꯖꯤꯟꯅꯒꯦꯅ ꯂꯩꯕꯅꯦꯕꯀꯣ꯫ ꯁꯤꯁꯨ ꯀꯣꯀꯣ ꯕꯇꯔ, ꯁꯤꯌꯥ ꯕꯇꯔ, ꯀꯦꯐꯤꯟ ꯍꯥꯏꯌꯦꯕꯀꯣ, ꯅꯤꯌꯥꯁꯤꯅꯥꯃꯥꯏꯠ ꯌꯥꯎꯕꯁꯦ꯫ ꯋꯤꯟꯇꯔ ꯂꯥꯛꯑꯕꯅꯤꯅ ꯁꯤꯁꯨ ꯌꯦꯡꯒꯦ ꯇꯧꯕꯅꯦ꯫ ꯑꯩ ꯍꯥꯡꯉ ꯃꯊꯪ ꯃꯊꯪꯗꯤ ꯄꯨꯔꯛꯈꯤꯒꯦꯀꯣ꯫ ꯍꯥꯟꯅ ꯁꯤ ꯑꯝꯇ ꯄꯨꯊꯣꯔꯛꯈꯤꯒꯦꯕꯀꯣ꯫ ꯃꯅꯝ ꯅꯨꯡꯁꯤꯕ ꯅꯨꯡꯁꯤ ꯄꯣꯠ ꯀꯩꯅꯣ ꯑꯍꯥꯟꯕ ꯉꯥꯛꯇꯅꯦ ꯑꯩ ꯇ꯭ꯔꯥꯏ ꯇꯧꯔꯤꯁꯤꯀꯣ꯫ ꯑꯦꯟ ꯁꯤꯁꯤꯅ ꯀꯩꯅꯣꯗꯣ, ꯋꯦꯔ ꯅꯦꯆꯔ ꯃꯤꯠ ꯁꯥꯏꯟꯁ꯫ ꯁꯤꯒꯤ ꯀꯩꯅꯣꯁꯦ ꯑꯩꯅ ꯁꯤꯝꯇ ꯇ꯭ꯔꯥꯏ ꯇꯧꯒꯦꯅ ꯁꯤꯁꯦ ꯑꯩ ꯌꯨꯇꯨꯕꯔ ꯑꯃ, ꯅꯨꯄꯥ ꯑꯃꯗꯒꯤ ꯑꯩꯅ ꯁꯨꯝ ꯌꯦꯡꯖꯍꯧꯕꯅꯦꯕꯀꯣ꯫ ꯁꯤꯁꯤꯃ ꯇ꯭ꯔꯥꯏ ꯇꯧꯒꯦꯅꯀꯣ꯫ ꯌꯥꯝ ꯐꯕꯗꯤ ꯃꯥꯜꯂꯦꯕ ꯁꯤꯁꯦ꯫ ꯑꯩ ꯁꯦꯒ꯭ꯔꯥꯛ ꯃꯨꯕꯁꯦ, ꯁꯦꯒ꯭ꯔꯥꯛ ꯃꯨꯕ ꯈꯣꯠꯄꯁꯨ ꯐꯩ ꯍꯥꯏꯌꯦꯕ꯫ ꯑꯗꯣ ꯑꯩꯅ ꯁꯦꯒ꯭ꯔꯥꯛ ꯃꯨꯕꯁꯤ ꯁꯨꯝ ꯅꯨꯡꯉꯥꯏꯇꯦꯗꯅꯀꯣ꯫ ꯑꯗꯣ ꯊꯥꯁꯤꯔ ꯃꯨꯕ ꯐꯕ꯭ꯔꯥ ꯌꯦꯡꯒꯦꯅ ꯇ꯭ꯔꯥꯏ ꯇꯧꯒꯦ ꯇꯧꯕꯅꯤ꯫ ꯅꯍꯥꯟꯋꯥꯏ ꯑꯩꯅ ꯈꯤꯇꯪ ꯂꯩꯁꯥꯕꯤ ꯃꯇꯝꯗ ꯑꯩꯅ ꯕꯤꯠꯁꯦ ꯌꯥꯝ ꯁꯤꯖꯤꯟꯅꯈ꯭ꯔꯦꯕ꯫ ꯑꯗꯨꯅ ꯕꯤꯠꯇꯨꯅꯔ ꯈꯪꯗꯦ ꯃꯨꯏꯌꯦꯕꯀꯣ꯫ ꯌꯥꯝ ꯃꯨꯕꯗꯤ ꯅꯠꯇꯕ, ꯑꯗꯨꯕꯨ ꯅꯨꯡꯉꯥꯏꯇꯦꯅ ꯇꯧꯕꯅꯦ꯫ ꯑꯗꯣ ꯁꯤꯁꯦ ꯑꯃ ꯇ꯭ꯔꯥꯏ ꯇꯧꯔꯒꯦ ꯂꯧꯔꯛꯑꯦ꯫ ꯑꯗꯒꯤ ꯏꯆꯥꯅꯨꯄꯤꯒꯤ ꯘꯔꯤꯅꯦ ꯁꯤꯁꯤꯅ꯫ ꯁꯤꯁꯦ ꯑꯩ ꯎꯠꯂꯛꯑꯒꯦ, ꯇꯥꯃꯣꯆꯥꯅ ꯑꯦꯛꯁꯄ꯭ꯂꯦꯟ ꯇꯧꯕꯤꯔꯣ꯫ ꯁꯤꯁꯤꯅ ꯃꯥꯒꯤꯅꯦ, ꯁ꯭ꯃꯥꯔꯠ ꯋꯥꯠꯆꯅꯦ꯫ ꯑꯉꯥꯡꯒꯤ ꯁꯤꯗ ꯂꯩꯕꯗꯤ ꯑꯩꯈꯣꯏꯅ ꯆꯠꯊꯣꯛ ꯈꯣꯠꯇꯣꯛꯄꯗ ꯑꯩꯈꯣꯏꯒꯤ ꯁꯤꯗꯤ ꯐꯣꯟ ꯇꯧꯕꯁꯨ ꯌꯥꯔꯦ, ꯚꯤꯗꯤꯑꯣ ꯀꯣꯂꯤꯡꯁꯨ ꯌꯥꯔꯦ, ꯍꯥꯏꯗꯤ GPSꯁꯨ ꯌꯥꯎꯔꯦꯀꯣ ꯁꯤꯁꯦ꯫ ꯑꯗꯒꯤ ꯌꯥꯝ ꯗꯔꯀꯥꯔ ꯇꯥꯕ ꯁꯤꯗꯗꯤ ꯃꯣꯏꯁꯤꯅ ꯁꯨꯝ ꯁꯥꯟꯅꯕ ꯈꯣꯠꯈꯤꯕ ꯑꯩꯈꯣꯏꯅ ꯎꯍꯧꯗ꯭ꯔꯒꯁꯨ ꯁꯤ ꯁꯤꯔ ꯆꯠꯂꯒꯗꯤ ꯑꯩꯈꯣꯏꯅ GPS track ꯇꯧꯕ ꯌꯥꯔꯦ꯫ ꯑꯗꯒꯤ ꯑꯩꯈꯣꯏꯅ ꯑꯗꯨꯝ ꯃꯥꯅ ꯁꯥꯟꯅꯕꯗ ꯑꯩꯈꯣꯏꯅ ꯚꯤꯗꯤꯑꯣ ꯀꯣꯂꯤꯡ ꯇꯧꯔꯒ, ꯑꯗꯒꯤ ꯃꯥ ꯃꯁꯥ ꯈꯪꯗꯅ ꯑꯩꯈꯣꯏꯅ ꯆꯦꯛ ꯇꯧꯔꯁꯨ ꯌꯥꯏꯑꯕ, ꯃꯥꯁꯦ ꯀꯥꯏꯗ ꯂꯩ, ꯀꯩꯗꯧꯔꯤ ꯍꯥꯏꯕꯗꯨ ꯆꯦꯛ ꯇꯧꯕ ꯌꯥꯏꯑꯕ꯫ ꯑꯗꯨ ꯕꯣꯠꯀꯤꯅꯦ꯫ ꯄ꯭ꯔꯥꯏꯁꯁꯦ ꯍꯥꯏꯐꯦꯠ ꯄ꯭ꯔꯥꯏꯁꯁꯦ ꯑꯁꯦꯡꯕꯗꯤ MRPꯁꯦ ꯀꯌꯥꯅꯣ ꯁꯤꯕꯣ? MRPꯁꯦ 14,999 ꯄꯤꯕꯅꯦ꯫ ꯑꯗꯣ ꯂꯧꯕꯗꯅ 5,000 ꯈꯔ ꯂꯧꯕ ꯑꯣꯐꯔ ꯄ꯭ꯔꯥꯏꯁꯇ꯫ ꯑꯗꯣ ꯍꯥꯡꯗꯣꯛꯑꯒ ꯀꯣꯟꯅ ꯑꯃꯨꯛ ꯍꯥꯏꯔꯛꯑꯒꯦ꯫ ꯑꯣꯄꯟ ꯇꯧꯔꯒ ꯍꯥꯟꯅ ꯁꯨꯝ ꯄꯣꯠꯁꯦ ꯍꯥꯟꯅ ꯎꯠꯈꯤꯁꯦꯕꯀꯣ꯫ ꯑꯗꯨꯒ ꯑꯩꯁꯦ ꯍꯟꯗꯛꯇꯤ ꯑꯅꯧꯕ ꯉꯥꯛꯇꯅꯦ, ꯍꯥꯏꯗꯤ ꯑꯩ ꯍꯥꯟꯅꯗꯤ ꯂꯦꯛꯃꯤ ꯉꯥꯛꯇꯅꯦꯕ ꯇꯧꯔꯝꯃꯤꯁꯦ꯫ ꯍꯧꯖꯤꯛꯇꯤ ꯑꯅꯧꯕꯁꯦ, ꯍꯥꯏꯗꯤ ꯄꯣꯠꯁꯦ ꯈꯔ ꯑꯃꯨꯛ ꯆꯦꯟꯖ ꯇꯧꯊꯣꯛꯀꯦꯅ ꯁꯨꯝ ꯇꯧꯕꯅꯦꯕꯀꯣ꯫ ꯁꯤꯁꯤꯅ ꯃꯦꯕꯂꯤꯟꯒꯤ ꯐꯤꯠ ꯃꯤ ꯍꯥꯏꯕꯗꯨꯔꯣ? ꯐꯤꯠ ꯃꯤ ꯃꯦꯕꯂꯤꯟꯒꯤ ꯑꯩꯈꯣꯏꯒꯤ ꯀꯣꯝꯄꯦꯛ ꯍꯥꯏꯇꯥꯔꯦꯀꯣ꯫ ꯃꯦꯕꯂꯤꯟꯒꯤꯅꯦ ꯁꯤꯁꯤꯅ꯫ ꯑꯗ ꯐꯤꯠ ꯃꯤ ꯃꯦꯠ ꯀꯣ, ꯀꯣꯝꯄꯦꯛꯁꯦ ꯁꯤꯁꯦ ꯑꯃꯨꯛ ꯁꯤꯖꯤꯟꯅꯔꯒ ꯑꯩꯁꯦ ꯌꯦꯡꯒꯦꯅꯀꯣ꯫ ꯑꯅꯧꯕꯅꯦ꯫ ꯍꯥꯟꯅꯕꯨꯗꯤ ꯑꯩ ꯃꯁꯀꯔꯥ ꯀꯔꯤ ꯀꯔꯥꯕꯨꯗꯤ ꯑꯗꯨꯝ ꯃꯦꯕꯂꯤꯟ ꯁꯤꯖꯤꯟꯅꯩꯌꯦꯕꯀꯣ꯫ ꯄꯥꯎꯗꯔꯗꯅ ꯂꯦꯛꯃꯤꯒꯨꯝꯕ, ꯑꯗꯒꯤ ꯂꯦꯛꯃꯤꯒꯤ ꯁꯤꯒꯤ ꯑꯃꯒ ꯂꯧꯕꯅꯦꯕ ꯑꯩꯁꯦꯀꯣ꯫ ꯍꯥꯏꯗꯤ ꯑꯃꯅ ꯖꯦꯜꯒꯤ ꯇꯥꯏꯞ ꯇꯧꯋꯦꯕ, ꯁꯤꯒꯤ ꯅꯤꯌꯥꯁꯤꯅꯥꯃꯥꯏꯠ ꯌꯥꯎꯕ ꯁꯤꯒꯤ ꯂꯦꯛꯃꯤꯁꯦ꯫ 5% niacinamide, 5% niacinamide complex aqua sun gel SPF 50 PA+++ ꯇꯧꯕꯁꯦ, ꯁꯤꯁꯦ ꯃꯃꯥꯡꯗ ꯁꯤꯖꯤꯟꯅꯩ ꯋꯤꯟꯇꯔꯗ, ꯅꯨꯡꯉꯥꯏꯌꯦꯕꯀꯣ꯫ ꯑꯗꯣ ꯑꯩ ꯁꯤꯁꯦ ꯁꯤꯖꯤꯟꯅꯒꯦꯅ ꯑꯃꯨꯛ ꯂꯧꯕꯅꯦꯕꯀꯣ, ꯃꯥꯏꯒꯤꯀꯣ ꯁꯤꯁꯦ꯫ ꯑꯗꯨꯒ ꯑꯇꯩꯁꯤꯅ ꯂꯣꯁꯟ ꯀ꯭ꯔꯤꯝ ꯀꯩꯀꯥ, ꯗꯦ ꯀ꯭ꯔꯤꯝꯅꯦꯕ ꯁꯤꯁꯤꯅꯕꯨꯗꯤꯀꯣ꯫ ꯁꯤꯗ ꯂꯩꯔꯦ ꯑꯩꯒꯤ ꯕꯣꯛꯁ, ꯍꯥꯏꯗꯤ ꯑꯩꯒꯤ ꯅꯨꯄꯤꯒꯤ ꯑꯣꯏꯕ ꯆꯪꯗ ꯌꯥꯗꯕ ꯄꯣꯠꯂꯝ ꯈꯔꯗꯣ ꯁꯤꯗ ꯂꯩꯔꯦ꯫ ꯑꯗꯨ ꯃꯈꯥ ꯑꯃꯨꯛ ꯁꯤ ꯑꯃꯨꯛ ꯍꯥꯡꯇꯣꯛꯑꯒ ꯍꯥꯏꯐꯦꯠꯇꯪ ꯃꯁꯛꯁꯨ ꯎꯠꯆꯔꯛꯀꯦꯕꯀꯣ, ꯃꯅꯝ ꯃꯍꯥ ꯀꯩꯀꯥꯗꯣ ꯀꯃꯥꯏꯅ ꯇꯧꯕꯖꯥꯠꯅꯣꯗꯣ꯫ ꯑꯗꯨꯒ ꯑꯃꯒ ꯁꯤꯅ ꯀꯔꯤꯅꯣ ꯑꯩꯁꯦ ꯀꯥꯎꯔꯦꯕꯀꯣ, ꯈꯔ ꯀꯨꯏꯔꯦꯕ ꯇꯧꯈꯤꯕꯅꯤꯅ꯫ ꯑꯗꯣ ꯁꯤꯁꯨ ꯑꯃꯨꯛ ꯍꯥꯡꯗꯣꯛꯑꯒ ꯂꯤꯀ꯭ꯋꯤꯠ ꯃꯦꯠ ꯂꯤꯞꯁꯇꯤꯛꯅꯦꯕꯀꯣ꯫ ꯑꯗ ꯁꯤꯁꯨ ꯇ꯭ꯔꯥꯏ ꯇꯧꯒꯦꯅ ꯇꯧꯕꯅꯦ꯫ ꯁꯨꯝ ꯍꯧꯖꯤꯛꯀꯥꯟꯁꯦ ꯌꯥꯝꯅ ꯃꯦꯠꯁ ꯃꯈꯜ ꯃꯈꯜ ꯌꯥꯝ ꯊꯣꯛꯑꯦ, ꯃꯆꯨ ꯃꯃꯦꯟ, ꯃꯆꯨ ꯈꯔ ꯀꯩꯅꯣ ꯇꯧꯒꯦꯅ ꯑꯩꯁꯨ ꯇ꯭ꯔꯥꯏꯁꯦ ꯇꯧꯕꯅꯦ꯫ ꯁꯤꯁꯤꯗ ꯀꯌꯥꯝ ꯂꯧꯔꯛꯈꯤꯕꯗꯨꯕꯣ? ꯑꯃꯈꯛ ꯌꯥꯎꯔꯤꯅꯦ꯫ ꯌꯥꯝꯃꯤꯅꯦꯍꯦ ꯅꯪꯗꯤ꯫ ꯌꯥꯝꯃꯦꯅꯦ, ꯌꯥꯝ ꯇꯩꯗꯣꯔꯦꯍꯦ꯫ ꯌꯥꯝ ꯇꯩꯗꯣꯔꯦ꯫ ꯍꯥꯏꯗꯤ ꯃꯁꯤꯡꯁꯦ ꯀꯣꯝꯕꯣ ꯍꯥꯟꯕꯅ ꯁꯨꯝ ꯌꯦꯡꯉꯨꯕꯅꯦ, ꯃꯆꯨꯁꯦ ꯃꯈꯜ ꯃꯈꯜ ꯌꯦꯡꯅꯤꯡꯕꯅꯦ꯫ ꯑꯗꯣ ꯃꯃꯜꯗꯤ ꯀꯌꯥꯅꯣ ꯈꯪꯗꯦ, ꯀꯌꯥꯗ ꯂꯧꯈꯤꯕꯅꯣ ꯀꯌꯥꯝ ꯈꯪꯗ꯭ꯔꯦ꯫ ꯀꯨꯏꯃꯟꯗꯅ ꯃꯃꯜꯁꯦ ꯂꯣꯏ ꯀꯥꯎꯔꯦ꯫ ꯃꯌꯥꯝ ꯃꯁꯤꯡꯁꯦꯀꯣ, ꯑꯃ, 1, 2, 3, 4, 5, 6ꯅꯦꯕ꯫ 6ꯁꯤꯗꯀꯣ, ꯑꯩꯅ ꯄꯥꯝꯖꯕ ꯃꯆꯨ ꯑꯃꯈꯛ ꯁꯪꯉꯛꯀꯦ꯫ ꯑꯗꯣ ꯃꯌꯥꯝ ꯐꯖꯕ꯭ꯔꯥ ꯌꯦꯡꯃꯤꯟꯅꯁꯦ ꯑꯃꯈꯛꯇꯪ ꯂꯥꯁ ꯑꯣꯏꯅꯀꯣ꯫ ꯂꯣꯏꯅꯃꯛꯇꯤ ꯁꯪꯉꯔꯣꯏꯒꯦ, ꯑꯃꯈꯛꯇꯪ ꯍꯥꯏꯔꯛꯀꯦ꯫ ꯍꯟꯗꯛꯀꯤ ꯗꯤꯋꯥꯂꯤꯁꯤꯗꯤ ꯚꯣꯆꯔꯁꯤꯗ ꯑꯩꯈꯣꯏꯅ ꯑꯄꯥꯝꯕ ꯈꯟꯕꯁꯤ, ꯃꯣꯏ ꯚꯣꯆꯔꯁꯦ ꯌꯥꯝ ꯆꯥꯎꯅ ꯆꯥꯎꯅ ꯍꯥꯄꯛꯄꯅꯤꯅꯀꯣ꯫ ꯁꯤꯁꯤꯅ ꯀꯩꯅꯣ? ꯌꯦꯡꯉꯣ꯫ ꯋꯦꯌꯔꯂꯦꯁ ꯀꯩꯅꯣꯝ ꯍꯥꯏꯌꯦ, ꯑꯣ, ꯇꯝꯆꯥꯒꯤ ꯀꯩꯅꯣꯗꯨꯔꯥ? ꯑꯩ ꯒꯥꯔꯤꯒꯤ, ꯑꯩ ꯀꯥꯔꯒꯤ ꯋꯦꯌꯔꯂꯦꯁ ꯑꯦꯗꯥꯞꯇꯔ꯫ ꯑꯣ꯫ ꯍꯥꯏꯗꯤ ꯃꯔꯤ ꯌꯥꯎꯗꯅꯀꯣ, ꯑꯩꯒꯤ ꯑꯣ, ꯅꯪ ꯀꯩꯅꯣ, ꯏꯁꯩ ꯒꯥꯔꯤ ꯀꯩꯀꯥ, ꯏꯁꯩ ꯀꯩꯀꯩ ꯌꯥꯅꯕ, ꯊꯥꯅꯤꯡꯕ ꯈꯣꯠꯅꯤꯡꯕ ꯂꯩꯔꯁꯨ ꯍꯥꯏꯕꯗꯣ꯫ ꯒꯥꯔꯤ ꯀꯩꯅꯣ, ꯂꯣꯀꯦꯁꯟ ꯀꯔꯤ ꯀꯔꯥ ꯀꯩꯅꯣ ꯇꯧꯅꯅꯕꯅꯤ꯫ ꯊꯝꯃꯣ꯫ ꯁꯤꯁꯨ ꯑꯃꯨꯛ ꯌꯦꯡꯉꯛꯑꯒꯦ, ꯍꯥꯡꯉꯒ ꯑꯗꯨꯝ ꯐꯩꯔꯒꯦꯀꯣ꯫ ꯑꯗꯨꯗꯤ ꯀꯩꯅꯣ ꯃꯥꯜꯂꯦ꯫ ꯀꯣꯛ ꯀꯩꯅꯣꯗꯣ꯫ ꯑꯣ, ꯕꯦꯗꯃꯤꯟꯇꯟꯒꯤ ꯀꯣꯛꯇꯣ꯫ ꯕꯦꯗꯃꯤꯟꯇꯟꯒꯤ, ꯑꯣ, ꯑꯁ꯫ ꯀꯣꯛꯇꯣ꯫ ꯁꯥꯟꯅꯍꯟꯗꯣꯔꯦ꯫ ꯁꯥꯟꯅꯔꯒꯦꯅ꯫ ꯍꯛꯆꯥꯡꯁꯦ ꯈꯔ ꯁꯥꯟꯅꯗ꯭ꯔꯗꯤ ꯌꯥꯔꯣꯏꯗꯣꯔꯤꯑꯅ꯫ ꯑꯕꯦꯝꯃꯁꯨ ꯈꯔ ꯈꯔ ꯄꯨꯊꯣꯛꯑ ꯁꯥꯟꯅꯍꯟꯗ꯭ꯔꯗꯤꯅ ꯂꯩꯊꯔꯛꯑꯕꯅꯦꯕꯀꯣ꯫ ꯃꯌꯥꯝ ꯁꯥꯖꯦꯜ ꯍꯧꯔꯒꯦ꯫ ꯂꯩꯕꯤꯔꯕꯅꯤꯅ ꯍꯧ ꯇꯥꯕꯅꯤ, ꯅꯍꯥꯟꯈꯣꯏꯗꯤ ꯂꯩꯗꯕꯅꯤꯅ ꯍꯧꯔꯔꯣꯏ, ꯍꯧꯖꯤꯛꯇꯤ ꯁꯤ ꯂꯩꯕꯤꯔꯦ, ꯍꯧꯔꯒꯦ꯫ ꯑꯗꯒꯤ ꯌꯥꯝ ꯆꯥꯎꯕ ꯑꯃꯒ ꯁꯤꯗ ꯂꯩꯔꯦ꯫ ꯌꯥꯝ ꯆꯥꯎꯕ ꯑꯃꯒ ꯂꯩꯔꯦ꯫ ꯕꯣꯛꯁ ꯌꯥꯝ ꯆꯥꯎꯋꯦ, ꯑꯗꯨ ꯃꯅꯨꯡꯒꯤꯗꯤ ꯆꯥꯎꯔꯝꯗꯣꯏꯔꯥ ꯆꯥꯎꯔꯝꯃꯣꯏꯗꯣꯏꯔꯥ ꯈꯪꯗꯦ ꯑꯗꯣ꯫ ꯑꯗꯨꯅꯦ, ꯕꯣꯛꯁ ꯌꯥꯝ ꯆꯥꯎꯅꯗꯤ ꯂꯥꯛꯑꯦ ꯍꯥꯏꯕ꯫ ꯁꯤ ꯍꯥꯡꯉ꯫ ꯑꯃꯅ ꯁꯦꯠꯑꯞ ꯇꯧꯕ ꯂꯣꯏꯔꯀꯥꯟꯗ ꯎꯠꯆꯔꯒꯦꯕꯀꯣ꯫ ꯑꯗ ꯁꯤꯐꯥꯎꯗꯤ ꯎꯠꯂꯒꯦꯕ꯫ ꯀꯩꯅꯣ? ꯑꯣ, ꯌꯦꯡꯉꯣ꯫ ꯑꯣ, ꯕꯦꯗꯃꯤꯟꯇꯟꯗꯨꯅꯤꯅꯦ꯫ ꯑꯁ, ꯐꯖꯅ ꯁꯥꯟꯅꯍꯟꯗꯣꯔꯦ ꯑꯩ꯫ ꯑꯗꯩ ꯀꯩꯅꯣ ꯁꯤ ꯌꯥꯎꯔꯤꯁꯤꯅ? ꯑꯣ, ꯑꯁ꯫ ꯃꯣꯏꯁꯦ ꯄꯨꯂꯞ ꯍꯥꯞꯄꯦ꯫ ꯑꯩ ꯉꯥꯎꯔꯦ ꯉꯥꯛꯇꯪ꯫ ꯑꯁꯤꯁꯤꯅ ꯀꯩꯅꯣꯅꯦ, ꯔꯦꯅꯤ ꯃꯤꯗꯅꯥꯏꯠ ꯀꯥꯖꯜ꯫ ꯁꯤꯁꯦ ꯑꯝꯇ ꯌꯨꯁ ꯇꯧꯒꯦ ꯇꯧꯕꯅꯦ꯫ ꯌꯥꯝ ꯐꯩꯌꯦ ꯍꯥꯏꯌꯦꯕꯀꯣ꯫ ꯋꯥꯇꯔꯄ꯭ꯔꯨꯐꯅꯦ ꯍꯥꯏ, ꯀꯣꯛꯇꯦ ꯍꯥꯏ꯫ ꯁꯤꯃꯒ ꯂꯧꯔꯦ꯫ ꯑꯗꯨꯒ ꯁꯤꯁꯤꯅ ꯃꯌꯥꯝ, ꯁꯤꯁꯤꯀꯣ ꯑꯩꯈꯣꯏ ꯃꯅꯤꯄꯨꯔꯗ ꯁꯨꯝ ꯑꯉꯥꯡ ꯌꯨꯇꯨꯕ ꯇꯧꯕ ꯑꯉꯥꯡꯁꯤꯡ ꯀꯩꯅꯣꯗꯣ, ꯗꯣꯂꯤ ꯒꯨꯔꯨꯃꯌꯨꯝꯗꯣ, ꯑꯗꯨꯗꯨꯅ ꯁꯨꯝ ꯃꯥꯅ ꯁꯤꯁꯦ ꯃꯤꯟꯇ꯭ꯔꯗ ꯌꯥꯎꯕꯅꯤ ꯍꯥꯏꯅ ꯃꯥꯅ ꯗꯤꯁꯀ꯭ꯔꯤꯞꯁꯟꯗ ꯂꯤꯡꯛ ꯍꯥꯞꯄꯤꯔꯒ ꯃꯥꯅ ꯌꯨꯇꯨꯕꯇ ꯃꯥꯒꯤ ꯕ꯭ꯂꯣꯛꯇ ꯌꯥꯎꯔꯛꯑꯦꯕꯀꯣ꯫ ꯑꯗꯣ ꯑꯩꯅ, ꯃꯥꯅ ꯍꯥꯏꯌꯦꯕꯀꯣ, ꯌꯥꯝ ꯊꯨꯅ ꯐꯦꯁꯤꯌꯦꯜ ꯇꯧꯔꯒ ꯑꯗꯨꯝ ꯅꯣꯡ ꯅꯤꯅꯤ ꯍꯌꯦꯡ ꯍꯪꯆꯤꯠꯀꯤ ꯀꯩꯒꯨꯝꯕ ꯑꯃ ꯂꯩꯔꯀꯥꯟꯗ ꯑꯩꯈꯣꯏ ꯐꯦꯁꯤꯌꯦꯜ ꯇꯧꯔ ꯆꯠꯅꯤꯡꯉꯒꯗꯤ ꯁꯤꯁꯤ ꯌꯥꯝꯅ ꯅꯨꯡꯉꯥꯏꯕꯅꯤ꯫ ꯁ꯭ꯇꯦꯞꯁꯦ ꯃꯉꯥꯅꯤ ꯍꯥꯏꯕ꯭ꯔꯥ ꯀꯩꯅꯣꯝ ꯍꯥꯏꯌꯦꯕꯀꯣ꯫ ꯁ꯭ꯇꯦꯞ ꯃꯉꯥꯅꯤ, ꯌꯥꯝ ꯏꯖꯤ ꯑꯣꯏꯕꯅꯤ, ꯌꯥꯝ ꯏꯖꯤ ꯑꯣꯏꯅ ꯐꯦꯁꯤꯌꯦꯜ ꯏꯁꯥꯅ ꯇꯧꯖꯕ ꯌꯥꯕꯅꯤ꯫ ꯆꯠꯂꯨꯔꯒ, ꯄꯥꯔꯂꯔꯗ ꯆꯠꯂꯨꯔ ꯈꯣꯠꯂꯨꯔꯒ ꯃꯇꯝ ꯃꯥꯡꯍꯟꯗꯧ ꯁꯔꯨꯛꯄꯨꯗꯤꯀꯣ, ꯑꯗꯨꯝ ꯏꯁꯥꯅ ꯇꯧꯕ ꯌꯥꯒꯅꯤ ꯍꯥꯏꯗꯅ ꯃꯥꯅ ꯁꯨꯝ ꯍꯥꯏꯕꯗꯩ ꯑꯩꯁꯦ ꯇ꯭ꯔꯥꯏ ꯇꯧꯒꯦꯅꯀꯣ, ꯅ꯭ꯌꯨꯠ ꯍꯥꯏꯕꯀꯣ꯫ ꯁꯤꯁꯤꯃ ꯂꯧꯖꯔꯦ꯫ ꯃꯃꯜꯁꯦ ꯑꯩꯅ ꯍꯥꯏꯈꯤꯕꯗꯤ ꯁꯤꯒꯤ ꯃꯃꯜꯁꯦ ꯑꯩ ꯅꯤꯡꯁꯤꯡꯉꯛꯄꯗꯗꯤ ꯑꯩꯅ ꯇꯨ ꯀꯌꯥꯅꯣꯝ ꯑꯣꯏꯕꯗꯥꯏꯅꯦ ꯇꯥꯃꯣꯆꯥ? ꯀꯥꯎꯔꯦ ꯑꯩꯁꯦ꯫ 230ꯔꯣ, 240ꯔꯣ? ꯑꯩ ꯀꯥꯎꯔꯦꯕꯀꯣ꯫ ꯁꯤꯗꯗꯤ ꯃꯣꯏ ꯃꯃꯜꯁꯦ ꯑꯝꯇ ꯊꯥꯗꯦꯕ꯫ ꯍꯥꯏꯗꯤ ꯀꯩꯅꯣꯗꯒꯤ, ꯑꯊꯥꯕꯗꯨꯗꯒꯤ ꯑꯣꯜꯂꯒ ꯑꯗꯨꯝ ꯂꯧꯈꯤꯕꯅꯦ꯫ ꯁꯤ ꯗꯥꯏꯔꯦꯛ ꯏꯗꯦꯕ ꯑꯝꯇ꯫ ꯑꯗꯨꯃꯥꯏꯅ ꯇꯧꯔꯒ 200ꯒ ꯈꯔꯗꯒꯤ ꯂꯧꯕꯅꯦꯕꯀꯣ ꯁꯤꯁꯦ꯫ ꯁꯤꯁꯤꯃꯒ ꯌꯦꯡꯉꯒꯦꯅ ꯂꯧꯕꯅꯦ꯫ ꯍꯥꯡꯗꯣꯛ, ꯍꯥꯡꯗꯣꯛ꯫ ꯁꯥꯟꯅꯍꯜꯂꯒꯦ ꯍꯟꯗꯛꯇꯤ꯫ ꯃꯣꯏꯁꯦ ꯁꯨꯝ ꯕꯣꯔꯤꯡ ꯆꯥꯔꯦꯕ꯫ ꯌꯣꯅꯦꯛꯁꯀꯤꯅꯤ꯫ ꯌꯥꯝ ꯇꯥꯡꯕꯕꯨꯗꯤ ꯅꯠꯇꯦ꯫ ꯁꯨꯝ ꯃꯇꯝ ꯌꯥꯔꯦ ꯀꯩꯅꯣ, ꯂꯦꯟꯕꯒꯤꯅꯤ꯫ ꯁꯨꯝ ꯀꯥꯗ ꯉꯥꯏꯍꯥꯛ ꯑꯗꯨ ꯀꯩꯅꯣ ꯈꯔ ꯁꯨꯝ ꯑꯗꯨꯝ ꯉꯥꯏꯍꯥꯛꯇꯪ ꯕ꯭ꯔꯥꯟꯁꯨ ꯊꯣꯛꯑ ꯑꯣꯏꯕꯀꯣ꯫ ꯕ꯭ꯔꯥꯟꯁꯨ ꯑꯣꯏꯕ ꯌꯣꯅꯦꯛꯁꯀꯤ꯫ ꯍꯦꯛꯇ ꯑꯩꯈꯣꯏ ꯄ꯭ꯔꯣꯐꯦꯁꯅꯦꯜ ꯀꯩꯅꯣ ꯌꯥꯝ ꯑꯇꯥꯡꯕꯗꯨꯕꯨꯗꯤ ꯅꯠꯇꯦ, ꯑꯗꯨꯕꯨ ꯁꯨꯝ ꯁꯥꯟꯅꯕ ꯌꯥꯅꯅꯕ ꯑꯩꯈꯣꯏ ꯍꯥꯏꯅꯀꯣ꯫ ꯌꯥꯝ ꯇꯥꯡꯕꯗ ꯑꯩꯈꯣꯏ ꯁ꯭ꯄꯣꯔꯠ ꯌꯥꯎꯒꯗꯕ ꯅꯠꯇꯦꯗꯅ꯫ ꯑꯗꯨꯝ ꯖꯁ ꯌꯨꯝꯗ ꯂꯩꯕꯒꯤ ꯉꯥꯏꯍꯥꯛꯇꯪ ꯃꯌꯥꯝ, ꯊꯣꯛꯑꯒ ꯑꯁ, ꯌꯥꯝ ꯂꯥꯏꯠ ꯑꯣꯏꯌꯦ, ꯅꯨꯡꯉꯥꯏꯅꯤꯌꯦ꯫ ꯐꯔꯦ, ꯁꯤꯗꯤ ꯇꯨ꯫ ꯅꯆꯥꯅꯨꯄꯤ ꯎꯕꯗ ꯍꯔꯥꯎ ꯂꯣꯏꯔꯅꯤ꯫ ꯃꯥꯗꯤ ꯇꯨꯝꯈ꯭ꯔꯕꯅꯤ꯫ ꯁꯤ ꯎꯕꯗ ꯑꯩꯅ ꯃꯥꯗꯤ, ꯃꯆꯨꯁꯨ, "ꯁꯤ ꯃꯃꯥ, ꯕꯕꯥ ꯆꯠꯂꯁꯤ" ꯇꯧꯔꯛꯇꯧꯁꯤꯗꯤ꯫ ꯑꯃꯨꯛ ꯑꯃꯨꯛ ꯁꯥꯟꯅꯒꯦ ꯇꯧꯕꯅꯦꯕꯀꯣ, ꯁꯨꯝ ꯗꯤꯌꯔ ꯄꯥꯔꯛꯀꯨꯝꯕꯗ ꯃꯔꯛ ꯃꯔꯛꯇ꯫ ꯍꯧꯖꯤꯛꯇꯤ ꯋꯤꯟꯇꯔꯁꯨ ꯆꯪꯁꯤꯜꯂꯛꯑꯃꯤꯅꯀꯣ, ꯑꯃꯨꯛ ꯑꯃꯨꯛ ꯁꯨꯃꯥꯏꯅ ꯁꯥꯟꯅꯔꯨꯒꯦ ꯇꯧꯕꯅꯦ꯫ ꯁꯨꯝ ꯁꯥꯖꯦꯜ ꯑꯃ ꯑꯣꯏꯅꯀꯣ, ꯁꯨꯝ ꯃꯥꯏꯟ ꯐ꯭ꯔꯦꯁ ꯑꯣꯏꯅꯕ ꯍꯥꯏꯇꯥꯔꯦꯅꯦ, ꯁꯨꯝ꯫ ꯃꯆꯨꯁꯦ ꯑꯃꯃꯝ ꯂꯧꯖꯕꯅꯤꯀꯣ, ꯇꯣꯉꯥꯟ ꯇꯣꯉꯥꯟꯅ ꯅꯠꯇꯦ, ꯃꯆꯨ ꯑꯃꯃꯝ ꯁꯨꯝ ꯇꯧꯁꯦꯅꯀꯣ꯫ ꯔꯦꯗꯀ ꯋꯥꯏꯠꯀ, ꯔꯦꯗꯀ ꯕ꯭ꯂꯨꯒꯀꯣ꯫ ꯑꯗꯨꯃꯥꯏꯅ ꯇꯧꯔ ꯂꯧꯁꯦꯅ ꯑꯗꯨꯃꯥꯏꯅ ꯂꯧꯖꯔꯦ꯫ ꯁꯥꯟꯅꯔꯀꯥꯟꯗ ꯎꯠꯂꯛꯑꯒꯦ ꯑꯃꯨꯛ ꯃꯌꯥꯝ꯫ ꯇꯥꯃꯣꯆꯥ ꯁꯥꯟꯅꯔꯀꯥꯟꯗ ꯎꯠꯍꯟꯗꯣꯏꯅꯤꯀꯣ ꯃꯌꯥꯝ꯫ ꯁꯥꯟꯅꯗꯕ ꯌꯥꯔꯣꯏ꯫ ꯁꯨꯝ ꯀꯥꯟꯅꯒꯗꯕꯗꯣ ꯂꯩꯍꯧꯕꯩ ꯋꯥꯅꯤꯗ, ꯅꯠꯇ꯭ꯔꯥ? ꯃꯥꯅꯦ, ꯃꯥꯅꯦ꯫ ꯔꯦꯅꯤ ꯃꯤꯗꯅꯥꯏꯠ ꯀꯥꯖꯜ ꯃꯌꯥꯝꯁꯤ ꯂꯩꯔꯦ꯫ ꯁꯨꯝ ꯑꯩꯅ ꯁꯨꯝ ꯌꯦꯡꯖꯕꯗ ꯁꯤꯁꯦ ꯌꯥꯝ ꯐꯩ ꯍꯥꯏꯅꯩꯌꯦꯕꯀꯣ, ꯑꯗꯣ ꯑꯩꯁꯨ ꯇ꯭ꯔꯥꯏ ꯇꯧꯒꯦꯅ ꯑꯩꯁꯦ ꯂꯩꯔꯦ꯫ ꯃꯥꯏ ꯚꯣꯆꯔ, ꯍꯥꯏꯗꯤ ꯑꯦꯃꯥꯖꯣꯟꯒꯤ ꯚꯣꯆꯔ ꯄꯤꯔꯛꯏꯉꯩꯁꯤꯗ ꯑꯩꯁꯨ ꯈꯜꯍꯧꯔꯕ ꯍꯥꯏꯇꯥꯔꯦ ꯈꯔ꯫ ꯑꯗꯣ ꯃꯌꯥꯝ, ꯑꯩ ꯂꯤꯞꯁꯇꯤꯛꯁꯦ ꯑꯩ ꯑꯝꯇꯪ ꯇꯩꯔꯒ ꯃꯌꯥꯝꯗ ꯎꯠꯂꯛꯀꯦ, ꯐꯖꯕ꯭ꯔꯥ ꯐꯖꯗꯕ꯭ꯔꯥ ꯑꯗꯨ ꯀꯃꯦꯟ ꯇꯧꯕꯤꯔꯛꯑꯣ꯫ ꯃꯌꯥꯝꯁꯤ ꯃꯆꯨꯁꯦ ꯇꯔꯨꯛꯅꯦꯕꯀꯣ, 1, 2, 3, 4, 5, 6 ꯀꯣ꯫ ꯑꯩ ꯁꯤꯗꯒꯤ ꯃꯆꯨꯁꯦ ꯁꯤꯁꯦ ꯈꯜꯂꯒꯦꯕꯀꯣ, ꯁꯤꯁꯦ ꯇꯩꯔꯛꯀꯦ꯫ ꯁꯤ ꯇꯩꯌꯨꯔꯥ? ꯕ꯭ꯔꯥꯎꯟꯁꯦ꯫ ꯇꯩ꯫ ꯁꯤ ꯇꯩꯔ ꯌꯦꯡꯒꯦꯕꯀꯣ꯫ ꯃꯌꯥꯝ ꯁꯤ ꯂꯩꯔꯦ ꯃꯆꯨꯁꯦ꯫ ꯃꯆꯨ ꯌꯥꯏ꯫ ꯊꯣꯛꯄ꯭ꯔꯥ? ꯊꯣꯛꯑꯦ꯫ ꯁꯤꯅꯦ, ꯁꯤ ꯃꯆꯨꯁꯦ ꯁꯪꯉ ꯌꯦꯡꯒꯦꯅ ꯇ꯭ꯔꯥꯏ ꯇꯧꯔꯦ꯫ ꯅꯨꯡꯗꯤ ꯅꯨꯡꯉꯥꯏ, ꯑꯗꯣ ꯈꯪꯗꯦ꯫ ꯁꯤꯖꯤꯟꯅꯔꯀꯥꯟꯗ ꯈꯪꯉꯅꯤ꯫ ꯑꯗꯨꯕꯨ ꯐꯗꯧꯗꯤ ꯃꯥꯜꯂꯦ ꯑꯗꯨꯝ ꯌꯦꯡꯕꯗ꯫ ꯑꯗꯨꯒ ꯁꯤꯒꯤ ꯀꯩꯅꯣꯁꯦ ꯑꯃꯨꯛ ꯍꯥꯡꯉ ꯌꯦꯡꯉꯛꯀꯦꯀꯣ꯫ ꯍꯥꯡꯗꯣꯛꯎꯅꯦ, ꯃꯅꯝ ꯀꯩꯀꯩ ꯀꯃꯥꯏꯅ ꯇꯧꯒꯦ ꯌꯦꯡꯉꯣ꯫ ꯄꯥꯏꯅꯦꯄꯜ ꯃꯅꯝ ꯅꯝꯃꯤꯅꯦ꯫ ꯅꯨꯡꯁꯤ ꯌꯥꯝꯅ꯫ ꯑꯣ, ꯌꯦꯡꯒꯦ꯫ ꯀꯩꯅꯣꯗꯣ, ꯌꯨꯇꯨꯕꯇ, ꯃꯅꯤꯄꯨꯔꯗ ꯂꯩꯕ ꯌꯨꯇꯨꯕ ꯀꯅꯤꯁꯅ ꯍꯥꯏꯕ ꯂꯩꯕ ꯑꯉꯥꯡ ꯅꯨꯄꯥ 400 ꯃꯆꯥꯗꯣ꯫ ꯄꯤꯕ, 400 ꯄꯤꯕꯀꯣ꯫ 400 ꯊꯥꯕ꯭ꯔꯥ? 400 ꯊꯥꯕ꯫ ꯑꯗꯨ ꯀꯌꯥꯅꯣ ꯁꯦꯜꯗ ꯀꯌꯥꯅꯣ ꯂꯧꯈꯤꯕꯗꯣ? ꯀꯥꯎꯔꯦ꯫ ꯀꯥꯎꯔꯦ꯫ ꯌꯨꯇꯨꯕꯔ ꯑꯃ ꯂꯩꯕ, ꯃꯅꯤꯄꯨꯔꯗ ꯂꯩꯕ ꯀꯅꯤꯁꯇꯣ꯫ ꯑꯗꯨꯅ ꯃꯥꯒꯤ ꯀꯩꯅꯣꯗ ꯕ꯭ꯂꯣꯛꯇ ꯍꯥꯄꯛꯄꯅꯦꯕꯀꯣ꯫ ꯁꯤꯁꯦ ꯌꯥꯝ ꯐꯕꯅꯦꯅ꯫ ꯌꯥꯝꯅ ꯁꯣꯐ ꯑꯣꯏꯔꯒ ꯑꯩꯈꯣꯏꯒꯤꯅꯦ, ꯃꯅꯝꯗꯣ ꯌꯥꯝ ꯅꯨꯡꯁꯤꯌꯦ꯫ ꯑꯩꯈꯣꯏꯒꯤ ꯐ꯭ꯔꯨꯠꯀꯤ, ꯍꯣꯏ, ꯄꯥꯏꯅꯦꯄꯜꯒꯤ ꯃꯅꯝꯅꯤꯅꯀꯣ꯫ ꯑꯗꯒꯤ ꯃꯅꯝꯗꯣ ꯑꯩꯈꯣꯏꯒꯤ ꯀꯟꯗꯦ, ꯌꯥꯛꯇꯦꯕ꯫ ꯑꯗꯨꯒꯤ ꯅꯨꯡꯉꯥꯏꯇꯕ꯫ ꯁꯤ ꯂꯩꯔꯦ꯫ ꯑꯗꯣ ꯁꯤꯁꯨ ꯑꯃꯨꯛ ꯍꯥꯡꯁꯤꯔꯥ ꯕꯦꯝꯃꯒꯤꯁꯦ? ꯑꯗꯨ ꯑꯝꯇ ꯍꯥꯡꯗꯣꯛꯑꯣ꯫ ꯕꯦꯝꯃꯒꯤꯁꯦ ꯁꯤ ꯕꯦꯝꯃ꯫ ꯈꯤꯇꯪ ꯁꯤꯅꯤ꯫ ꯕꯦꯝꯃ ꯌꯥꯎꯔꯒ ꯍꯥꯡꯅꯤꯡꯗ꯭ꯔꯣ? ꯑꯗꯨ ꯇꯨꯝꯊꯣꯛꯈ꯭ꯔꯦ꯫ ꯃꯌꯥꯝ ꯍꯥꯡꯗꯣꯛꯆꯔꯛꯑꯒꯦꯀꯣ, ꯏꯆꯥꯒꯤꯁꯦ꯫ ꯃꯄꯥꯅ ꯁꯤꯁꯦ ꯂꯩꯒꯦꯅ ꯁꯤ ꯈꯟꯕ ꯀꯨꯏꯔꯛꯑꯕꯅꯦ ꯑꯩꯅ꯫ ꯍꯥꯏꯗꯤ ꯁ꯭ꯋꯥꯏ ꯂꯩꯕꯁꯦ ꯑꯉꯥꯡꯁꯤꯡꯅ ꯁꯨꯝ ꯆꯠꯊꯣꯛ ꯈꯣꯠꯇꯣꯛ ꯇꯧꯕꯁꯦꯀꯣ, ꯌꯥꯝ ꯗꯔꯀꯥꯔ ꯇꯥꯕ ꯍꯥꯏꯇꯥꯔꯦ꯫ ꯃꯣꯏꯗ ꯐꯣꯟ ꯄꯥꯏꯍꯟꯕꯁꯨ ꯌꯥꯕ ꯅꯠꯇ꯭ꯔꯤꯕꯅꯤꯅꯀꯣ꯫ ꯁꯤꯁꯤꯅ ꯑꯩꯈꯣꯏꯅ ꯀꯩꯅꯣꯝꯃ ꯆꯠꯂꯁꯨ ꯑꯗꯨꯅꯦ꯫ ꯑꯗꯒꯤ ꯃꯤꯁꯨ ꯌꯥꯝ ꯀꯣꯏꯗꯦꯕ ꯃꯥꯁꯦꯀꯣ꯫ ꯑꯗꯨꯅ ꯈꯤꯇꯪ ꯁꯦꯐꯇꯤꯒꯤ ꯍꯥꯏꯔꯒꯀꯣ꯫ ꯍꯥꯏꯗꯤ ꯀꯥꯏ ꯆꯠꯂꯤ, ꯀꯥꯏꯗ ꯂꯩ ꯍꯥꯏꯕꯗꯣ ꯑꯩꯈꯣꯏꯗ ꯈꯤꯇꯪ ꯀꯩꯅꯣ ꯇꯧꯅꯅꯕ꯫ ꯑꯩꯅ ꯑꯣꯐꯤꯁ ꯆꯠꯂꯁꯨ ꯃꯥꯅ ꯁꯤꯗ ꯂꯩꯍꯧꯔꯁꯨ ꯈꯤꯇꯪ ꯑꯗꯨꯝ ꯈꯪꯖꯩꯗꯅ꯫ ꯑꯗꯨꯒ ꯃꯥꯅ ꯄꯥꯔꯛꯇ ꯆꯠꯂꯁꯨ ꯁꯥꯟꯅꯕ ꯈꯤꯇꯪꯗ ꯑꯣꯏꯔꯁꯨ ꯑꯩꯅ, ꯑꯗꯒꯤ SOS ꯀꯣꯜꯁꯨ ꯌꯥꯎꯋꯦꯕꯀꯣ꯫ ꯍꯥꯏꯗꯤ ꯃꯥꯅ ꯕꯥꯏ ꯆꯥꯟꯁ ꯀꯩꯅꯣ ꯇꯧꯔꯛꯄ꯫ ꯇꯥꯡꯉꯤꯅꯦ 15,000 ꯍꯥꯏꯗꯣ꯫ ꯃꯣꯏꯅ ꯁꯦꯜꯗ 5,000 ꯂꯧꯕꯅꯦꯕ, ꯅꯠꯇ꯭ꯔꯥ? ꯅꯩꯗꯤ ꯅꯩꯔꯦꯍꯦ ꯁꯥꯏꯁꯦ꯫ ꯐꯖꯩ ꯌꯥꯝꯅ, ꯌꯥꯝ ꯅꯧꯋꯦ꯫ ꯑꯩꯅ ꯄꯤꯡꯁꯦ ꯂꯧꯖꯩꯁꯦ, ꯏꯆꯥꯁꯦ ꯄꯤꯡꯇ ꯍꯥꯏꯌꯦꯕꯀꯣ꯫ ꯑꯗꯨꯅ ꯃꯥꯏꯗꯤ ꯗ꯭ꯔꯦꯁꯁꯨ ꯀꯔꯤꯁꯨ ꯄꯤꯡ ꯉꯥꯛ ꯉꯥꯏꯔꯦ꯫ ꯍꯥꯏꯗꯤ ꯃꯁꯥꯅ ꯄꯥꯝꯖꯕꯁꯨ꯫ ꯁꯦꯟꯗꯟꯁꯨ ꯅꯍꯥꯟꯒꯤ ꯁꯦꯟꯗꯟꯗꯨꯁꯨ ꯄꯤꯡ, ꯄꯤꯡ ꯑꯅ꯫ ꯄꯤꯡꯅꯦ, ꯃꯥ ꯄꯤꯡꯅꯦ꯫ ꯄꯤꯡꯇ ꯉꯥꯎꯕꯅꯦ ꯃꯥꯁꯦ꯫ ꯑꯗꯨꯅ ꯏꯆꯥꯅ ꯄꯥꯝꯖꯕꯅꯤꯅ ꯄꯤꯡꯇꯣ ꯑꯗꯨꯝ ꯂꯧꯕꯤꯔꯕ, ꯌꯥꯎꯗ꯭ꯔꯗꯤ꯫ ꯆꯥꯔꯖꯔꯁꯨ ꯌꯥꯎꯔꯝꯃꯦ, ꯑꯩꯗꯤ ꯚꯥꯞ ꯑꯣꯏꯔꯨꯗ꯭ꯔꯤꯗꯣ꯫ ꯌꯥꯎꯗꯣꯏꯅꯦ꯫ ꯑꯣ, ꯐꯣꯟ, ꯍꯥꯏꯗꯤ ꯐꯣꯟ ꯑꯣꯏꯅ ꯇꯧꯕꯁꯨ ꯌꯥꯏꯑꯕ, ꯏꯃꯥꯔꯖꯦꯟꯁꯤ ꯀꯣꯜꯁꯨ ꯌꯥꯏꯑꯕ꯫ ꯂꯣꯏ ꯌꯥꯗꯣꯏꯅꯦ, ꯁꯤꯝ ꯍꯥꯞꯇꯣꯏꯅꯦ ꯑꯗꯣ꯫ ꯍꯩꯃꯥ꯫ ꯚꯤꯗꯤꯑꯣ ꯀꯣꯜ ꯌꯥꯗꯣꯏꯅꯤ꯫ ꯑꯣ꯫ ꯍꯥꯏꯗꯤ ꯑꯩꯅ ꯑꯣꯐꯤꯁꯇꯒꯤ ꯃꯥꯅ ꯁꯥꯟꯅ ꯂꯩꯔꯁꯨ ꯑꯩꯅ ꯇꯨꯃꯤꯟꯅ ꯀꯣꯜ ꯇꯧꯔꯒ ꯃꯥ ꯀꯗꯥꯏꯗ ꯁꯥꯟꯅꯔꯤ ꯆꯦꯛ ꯇꯧꯕ ꯌꯥꯗꯣꯏꯅꯦ꯫ ꯑꯣ꯫ ꯐꯣꯟꯗ ꯑꯗꯨꯝ ꯀꯦꯃꯦꯔꯥꯗꯨꯗ꯫ ꯑꯁ, ꯌꯥꯝꯅ ꯌꯥꯝ ꯑꯦꯗꯚꯥꯟꯁ ꯑꯣꯏꯕ ꯀꯩꯅꯣꯅꯦ, ꯁ꯭ꯃꯥꯔꯠ ꯋꯥꯠꯆꯅꯦ, ꯀꯤꯗꯁ ꯁ꯭ꯃꯥꯔꯠ ꯋꯥꯠꯆ꯫ ꯑꯗꯨꯅꯕꯨ ꯈꯔ ꯇꯥꯡꯉꯤꯅꯦ꯫ ꯏꯆꯥꯅꯨꯄꯤꯅ ꯁꯤ ꯁꯤꯔꯒ ꯁꯥꯟꯅꯔꯒ ꯇꯥꯍꯟꯗꯅ ꯈꯣꯠꯇꯅ ꯇꯧꯔꯗꯤ ꯑꯁ ꯕꯦꯔꯥ ꯀꯥꯅꯤꯍꯦ꯫ ꯏꯁꯤꯡꯗꯒ ꯆꯪꯍꯜꯂꯨꯔꯗꯤ ꯅꯪꯅ ꯆꯥꯅꯤꯡꯉꯤꯁꯦ꯫ ꯋꯥꯇꯔ ꯔꯦꯖꯤꯁꯇꯦꯟꯁꯁꯨ ꯑꯣꯏꯕꯅꯦ, ꯑꯗꯨꯕꯨ ꯍꯣꯏ, ꯀꯩꯁꯨ, ꯑꯗꯨꯕꯨ ꯌꯥꯝ ꯁꯣꯐ ꯑꯣꯏꯌꯦ꯫ ꯃꯌꯥꯝ ꯅꯨꯡꯁꯤꯌꯦ꯫ ꯅꯪ ꯑꯣꯏꯅ ꯁꯤꯔꯒꯦꯔꯥ? ꯑꯩ ꯁꯤꯔꯒꯦ꯫ ꯑꯩ ꯑꯉꯥꯡ ꯃꯆꯥ ꯑꯣꯜꯂꯁꯤꯔꯥ? ꯌꯦꯡꯒꯦ꯫ ꯐꯖꯩꯌꯦ, ꯅꯨꯄꯤ ꯃꯆꯥꯒꯤꯅꯤꯅꯀꯣ꯫ ꯍꯥꯏꯗꯤ ꯃꯆꯨ ꯃꯃꯦꯟꯗꯒꯤ ꯑꯉꯥꯡꯒꯤꯅꯤꯅ ꯑꯗꯨꯝ ꯄꯛꯆꯅꯤꯌꯦ ꯅꯆꯥꯅꯨꯄꯤꯗꯤ꯫ ꯃꯈꯨꯠꯁꯦ ꯆꯥꯒꯗ꯭ꯔꯣ ꯃꯥꯕꯣ? ꯃꯥꯏ ꯃꯈꯨꯠꯇꯨꯕꯣ? ꯆꯥꯅꯤ, ꯆꯥꯅꯤ꯫ ꯆꯥꯅꯤ, ꯆꯥꯅꯤ꯫ ꯑꯉꯥꯡꯈꯩꯗꯤ ꯆꯥꯎꯅꯁꯨ ꯑꯗꯨꯝ ꯁꯤꯖꯤꯟꯅꯩ꯫ ꯁ꯭ꯃꯥꯔꯠ ꯋꯥꯠꯆꯀ ꯍꯥꯏꯅꯦꯀꯣ꯫ ꯐꯔꯦ, ꯐꯔꯦ, ꯁꯤꯃ ꯂꯩꯍꯧꯔꯤꯁꯦ ꯌꯥꯝ ꯐꯔꯦꯀꯣ꯫ ꯑꯩꯅ ꯀꯨꯏꯅ ꯈꯜꯂꯛꯑꯕ ꯍꯥꯏꯇꯥꯔꯦ꯫ ꯃꯄꯥꯟꯗ ꯁꯨꯝ ꯃꯥꯅ ꯃꯉꯥꯎ ꯈꯔ ꯊꯤꯕꯅꯤꯅꯅꯦ, ꯆꯠꯊꯣꯛ ꯈꯣꯠꯇꯣꯛꯄ ꯇꯧꯕꯗꯁꯨ ꯈꯤꯇꯪꯗ ꯑꯣꯏꯔꯁꯨ ꯃꯥ ꯁꯦꯟꯁꯇꯣ꯫ ꯂꯥꯡꯕ, ꯑꯗꯒꯤ ꯃꯥꯁꯦ ꯃꯤ ꯀꯣꯏꯗꯦꯕ ꯌꯥꯝꯅꯀꯣ꯫ ꯃꯉꯣꯟꯗ ꯑꯐꯕ ꯐꯠꯇꯕ ꯁꯤ ꯀꯔꯤꯅꯣ, ꯑꯗꯒꯤ ꯃꯤꯅ ꯀꯔꯤ ꯍꯥꯏꯔꯛꯏ, ꯃꯤꯅ ꯀꯔꯤ ꯉꯥꯡꯉꯤ ꯍꯥꯏꯕ ꯃꯉꯣꯟꯗ ꯈꯪꯗ꯭ꯔꯦꯕꯀꯣ꯫ ꯍꯩꯖꯗ꯭ꯔꯤ, ꯑꯉꯥꯡꯁꯨꯕꯨꯗꯤ ꯑꯣꯏꯔꯤ, ꯑꯗꯨ ꯑꯣꯏꯇꯥꯔꯒꯁꯨ ꯌꯨꯝꯂꯣꯝꯗ ꯂꯩꯕ ꯑꯉꯥꯡꯅ ꯍꯦꯜꯂꯦꯕ ꯁꯤꯡꯕꯗꯤ꯫ ꯃꯅꯤꯄꯨꯔꯗ ꯂꯩꯕ ꯑꯉꯥꯡꯅ ꯍꯦꯜꯂꯦꯕ꯫ ꯑꯩꯅ ꯀꯩꯅꯣꯗꯤ, ꯇꯣ ꯁ꯭ꯇꯤꯀꯔꯗꯤ ꯁꯤꯗ ꯃꯥꯏ ꯀꯩꯅꯣꯗ ꯅꯞꯅꯕꯅꯦ, ꯑꯉꯥꯡꯒꯤꯅꯤꯅ꯫ ꯑꯗꯨ ꯌꯥꯎꯕꯈꯩꯗꯨ ꯎꯠꯂꯧꯗꯅ, ꯃꯊꯪ ꯃꯊꯪ꯫ ꯀꯩꯅꯣꯅꯦ, ꯇꯣ ꯁ꯭ꯇꯤꯀꯔꯒ ꯌꯥꯎꯔꯛꯏꯁꯦ꯫ ꯑꯩ ꯈꯪꯗꯦꯗꯅ, ꯅꯪꯅ ꯂꯣꯏ ꯌꯦꯡꯉ ꯂꯩꯖꯈꯤꯕꯅꯦ꯫ ꯑꯩꯁꯨ ꯔꯤꯚ꯭ꯌꯨ ꯇꯧꯔꯒ ꯂꯩꯔꯤꯅꯤ ꯀꯩꯅꯣꯅꯦ꯫ ꯁꯤ ꯁ꯭ꯇꯤꯀꯔꯁꯤꯅ ꯑꯉꯥꯡꯒꯤꯅꯤꯅ ꯉꯁꯥꯏꯒꯤ ꯃꯥꯒꯤ ꯀꯩꯅꯣꯁꯤꯗꯒ ꯅꯞꯇꯣꯏꯅꯦꯕ꯫ ꯃꯥꯒꯤ ꯁꯤꯒꯤ ꯃꯔꯤꯁꯤꯗꯒ, ꯁ꯭ꯇ꯭ꯔꯤꯞ ꯁꯤꯗꯒꯀꯣ꯫ ꯍꯣꯏ, ꯃꯔꯤ ꯃꯄꯥꯟꯗꯨꯗ꯫ ꯅꯞꯅ ꯅꯞ ꯑꯉꯥꯡꯅꯤꯅ ꯍꯥꯏꯗꯤ꯫ ꯃꯈꯜ ꯃꯈꯜ꯫ ꯁꯤꯒꯤ ꯔꯦꯅꯤ ꯀꯥꯖꯜꯁꯦ, ꯃꯤꯗꯅꯥꯏꯠ ꯀꯥꯖꯜ ꯍꯥꯏꯕꯁꯦ, ꯁꯤ ꯑꯃꯨꯛ ꯇꯩꯔꯛꯀꯦ ꯍꯥꯏꯐꯦꯠꯇꯪ꯫ ꯑꯗꯨꯒ ꯁꯨꯝ ꯅꯨꯡꯉꯥꯏꯕꯗꯣ ꯍꯥꯏꯔꯛꯀꯦꯕꯀꯣ꯫ ꯃꯌꯥꯝ ꯃꯤꯠꯇꯤ ꯊꯤꯕꯅꯤꯀꯣ꯫ ꯀꯥꯖꯜꯗ ꯌꯦꯡꯉꯨ ꯍꯥꯏꯕꯅꯤꯀꯣ ꯃꯌꯥꯝ꯫ ꯀꯥꯖꯜꯗ ꯌꯦꯡꯉꯨ꯫ ꯍꯥꯏꯗꯤ ꯅꯨꯡꯉꯥꯏꯌꯦꯕ, ꯁꯣꯐ ꯌꯥꯝ ꯑꯣꯏꯔꯒꯀꯣ꯫ ꯑꯗꯨ ꯕ꯭ꯂꯦꯛꯁꯨ ꯐꯖꯅ ꯑꯣꯏꯕ ꯋꯥꯅꯤ ꯑꯗꯨ ꯇꯝꯆꯥ꯫ ꯐꯖꯅ ꯕ꯭ꯂꯦꯛ ꯑꯣꯏ꯫ ꯅꯨꯡꯉꯥꯏ꯫ ꯆꯍꯤ ꯑꯃꯒꯤ ꯃꯅꯨꯡꯗ ꯀꯦꯖꯕꯅꯤ, ꯂꯩꯖꯕꯅꯤ꯫ ꯑꯗꯨꯕꯨ ꯅꯁꯥꯅ ꯅꯣꯏ ꯀꯣꯁꯃꯦꯇꯤꯛꯀꯤꯗꯤꯀꯣ, ꯅꯁꯥꯅ ꯉꯁꯥꯏꯒꯤ ꯅꯨꯡꯉꯥꯏꯈꯤꯕ ꯍꯥꯏꯇꯥꯔꯦꯅꯦ꯫ ꯍꯣꯏ, ꯍꯣꯏ, ꯍꯣꯏ꯫ ꯁ꯭ꯀꯤꯟꯗꯁꯨ ꯅꯨꯡꯉꯥꯏꯈꯤꯕ, ꯑꯗꯩ ꯁꯤꯖꯤꯟꯅꯕꯗ ꯅꯨꯡꯉꯥꯏꯈꯤꯕ, ꯁꯨꯝꯕꯁꯦ ꯅꯁꯥꯅ ꯈꯔ ꯈꯪꯖꯤꯜꯍꯧꯑꯣꯕ꯫ ꯅꯠꯇ꯭ꯔꯗꯤ ꯑꯃꯨꯛ ꯀꯨꯏꯔꯛꯑꯀꯥꯟꯗ ꯍꯦꯛꯇ ꯀꯥꯎꯈꯤꯗꯅ꯫ ꯑꯗꯒꯤ ꯑꯁ, ꯀꯔꯤ ꯑꯣꯏꯖꯥꯠꯅꯣꯅꯦ ꯑꯗꯨ ꯁꯤꯖꯤꯟꯅꯕꯗꯣ ꯑꯃꯨꯛ ꯀꯥꯎꯔ ꯑꯃꯨꯛ ꯑꯗꯨꯒꯤꯗꯤ ꯏꯁꯥꯒꯤ ꯁꯤꯖꯤꯟꯅꯕꯗꯤ ꯀꯥꯎꯗꯦ ꯈꯪꯉꯦ ꯑꯗꯨꯝ꯫ ꯑꯗꯨꯕꯨ ꯑꯅꯧꯕ ꯑꯐꯕ ꯍꯥꯏꯁꯦ ꯑꯃꯨꯛ ꯍꯣꯏ, ꯍꯣꯏ, ꯍꯣꯏ꯫ ꯊꯣꯛꯅꯔꯛꯄꯅꯤꯅꯀꯣ, ꯃꯥꯅꯦ, ꯁꯨꯝ ꯃꯥꯅꯦ, ꯇ꯭ꯔꯥꯏ ꯇꯧꯅꯤꯡꯕꯩ ꯋꯥꯅꯦꯕ꯫ ꯃꯥꯅꯦ, ꯆꯨꯝꯃꯦ, ꯑꯗꯨꯒꯤꯕꯨꯗꯤ ꯆꯨꯝꯃꯦ, ꯑꯩꯁꯨ ꯑꯗꯨꯝ ꯈꯪꯉꯦꯕꯀꯣ꯫ ꯑꯗꯒꯤ ꯁꯤꯁꯦ ꯑꯃꯨꯛ ꯌꯦꯡꯉꯛꯀꯦ ꯃꯌꯥꯝ꯫ ꯁꯤꯁꯦ ꯀꯩꯅꯣꯗꯨꯅꯦꯕ, ꯗꯦ ꯀ꯭ꯔꯤꯝꯅꯦꯕꯀꯣ꯫ ꯑꯗꯨꯗꯣ? ꯑꯣ꯫ VLCC ꯗꯦ ꯀ꯭ꯔꯤꯝꯅꯦꯕ꯫ ꯁꯤꯅ ꯁꯟꯁꯀ꯭ꯔꯤꯟꯅꯤꯗꯅ, ꯁꯤꯅ ꯗꯦ ꯀ꯭ꯔꯤꯝꯅꯦꯕ꯫ ꯑꯗꯨꯗꯤ SPF ꯌꯥꯎꯕ꯭ꯔꯣ ꯑꯗꯨꯁꯨ? ꯌꯥꯎꯗꯤ ꯌꯥꯎꯗꯦ ꯑꯗꯨꯅ? ꯁꯤꯗꯤ ꯗꯦ ꯀ꯭ꯔꯤꯝꯗꯤ ꯌꯥꯎꯗꯤꯌꯦ꯫ ꯁꯨꯝ ꯌꯥꯎꯗꯤꯌꯦ? ꯅꯨꯡꯗꯥꯡ, ꯑꯌꯨꯛ ꯅꯨꯡꯊꯤꯟ ꯁꯨꯝ ꯂꯩꯕꯗ ꯃꯄꯥꯟ ꯊꯣꯛꯇꯕ ꯀꯥꯟꯗ ꯑꯁꯤꯒꯤ ꯃꯊꯛꯇ ꯑꯗꯨꯝ ꯁꯟꯁꯀ꯭ꯔꯤꯟ ꯇꯩꯁꯜꯂ ꯆꯠꯂꯁꯨ ꯌꯥꯏꯗꯅ꯫ Okay, okay. ꯗꯦ ꯀ꯭ꯔꯤꯝꯅꯦꯕ꯫ ꯑꯩꯅ ꯗꯦ ꯀ꯭ꯔꯤꯝꯅꯤ ꯍꯥꯏꯗꯨꯗ ꯉꯁꯥꯏꯒꯤ SPFꯀ ꯌꯥꯎꯕ ꯈꯣꯠꯄ ꯑꯗꯨꯝꯕ ꯌꯥꯎꯕꯤꯔꯣ, ꯑꯩ ꯇꯧꯕꯤꯔꯣ? ꯌꯥꯅꯤ, ꯁꯨꯝ ꯏꯜꯂ ꯌꯦꯡꯒꯦ꯫ ꯑꯩ ꯏꯟꯗꯣꯏ ꯅꯠꯇ꯭ꯔꯣ, ꯆꯥ? ꯑꯩ ꯋꯥꯈꯜ, ꯏꯆꯥꯒꯤ ꯁꯤꯒꯤ ꯀꯩꯅꯣꯁꯤꯃ ꯂꯧꯍꯧꯕꯁꯤꯃ ꯋꯥꯈꯜ ꯅꯨꯡꯉꯥꯏ꯫ ꯑꯩ ꯀꯨꯏꯅ ꯈꯟꯖꯔꯛꯑꯕ ꯍꯥꯏꯇꯥꯔꯦ꯫ ꯁꯨꯝ ꯃꯥꯒꯤ ꯃꯉꯥꯎ ꯊꯤꯕꯁꯤꯗ ꯈꯤꯇꯪ ꯁꯦꯐ ꯑꯣꯏꯅꯅꯕ ꯋꯥꯈꯜꯗꯣꯀꯣ꯫ ꯑꯩꯅ ꯑꯣꯐꯤꯁ ꯂꯩꯔꯁꯨ ꯃꯥ ꯀꯃꯥꯏꯅ ꯇꯧꯔꯤ, ꯁꯥꯟꯅꯔꯤꯕ꯭ꯔꯥ ꯈꯣꯠꯂꯤꯕ꯭ꯔꯥ, ꯂꯥꯏꯔꯤꯛ ꯄꯥꯕ꯭ꯔꯥ ꯈꯣꯠꯄ꯭ꯔꯥ ꯍꯥꯏꯗꯣ ꯑꯩꯅ ꯑꯣꯐꯤꯁꯇꯩ ꯆꯦꯛ ꯇꯧꯔꯁꯨ ꯌꯥꯔꯦ꯫ ꯈꯪꯖꯗꯦꯕ ꯌꯥꯝꯅ꯫ ꯇꯥꯛꯄꯗꯣ ꯃꯥꯗꯤ ꯇꯥꯛꯄꯅꯤ ꯈꯪꯗꯦꯕ꯫ ꯃꯃꯤ, ꯑꯩꯗꯤ ꯀꯥꯏꯟ ꯑꯣꯏꯔꯤꯅꯤ꯫ ꯃꯅꯝ ꯅꯨꯡꯁꯤ ꯌꯥꯝꯅ꯫ ꯃꯅꯝ ꯅꯨꯡꯁꯤꯌꯦ? ꯑꯧ꯫ ꯑꯁ, ꯑꯩ ꯐꯖꯗꯣꯔꯦꯀꯣ ꯃꯌꯥꯝ꯫ ꯑꯩ ꯐꯖꯗꯅ ꯑꯃꯨꯛ ꯂꯩꯁꯥꯕꯤ ꯑꯃꯨꯛ ꯑꯣꯟꯊꯣꯛꯈꯤꯗꯅꯅꯦ꯫ ꯀ꯭ꯔꯤꯝ ꯅꯪꯅ ꯑꯃꯨꯛ ꯂꯩꯁꯥꯕꯤ ꯑꯣꯜꯂꯗꯤ ꯑꯩꯁꯨ ꯄꯥꯈꯪ ꯑꯣꯟ ꯇꯥꯔꯦꯅꯦ꯫ ꯅꯧꯅ ꯑꯃꯨꯛ ꯀꯣꯏꯕ ꯆꯠꯁꯤꯔꯥ? ꯅꯧꯅ ꯑꯃꯨꯛ ꯀꯣꯏꯔ ꯆꯠꯂꯒ꯫ ꯏꯆꯥꯅ ꯑꯃꯨꯛ ꯏꯃꯥꯟꯅꯕ ꯏꯃꯥꯟꯅꯕꯤ ꯁꯥꯍꯜꯂꯒ꯫ ꯏꯕꯥꯏꯅꯤ ꯑꯃꯨꯛ ꯀꯣꯏꯕ ꯈꯣꯠꯄ ꯒꯥꯔꯤ ꯃꯆꯥꯒ ꯇꯣꯡꯗꯅ꯫ ꯂꯩꯁꯥꯕꯤ ꯄꯥꯈꯪ ꯑꯃꯨꯛ ꯁꯥꯈꯤꯁꯤꯔꯥ? ꯅꯨꯡꯁꯤ, ꯅꯨꯡꯁꯤ, ꯌꯥꯝꯅ ꯃꯅꯝ ꯅꯨꯡꯁꯤ꯫ ꯌꯦꯡꯒꯦꯅꯦ, ꯈꯤꯇꯪ ꯄꯤꯔꯛꯑꯣ, ꯑꯩꯉꯣꯟꯗꯁꯨ ꯈꯤꯇꯪ ꯑꯁꯤꯗ ꯇꯩꯔꯛꯑꯣ꯫ ꯃꯣꯏꯆꯔꯥꯏꯖꯔꯅꯤꯅꯀꯣ꯫ ꯍꯧꯖꯤꯛꯇꯤ ꯋꯤꯟꯇꯔ ꯂꯥꯛꯑꯃꯤꯅ ꯃꯣꯏꯆꯔꯥꯏꯖꯔ ꯇꯧꯗꯗꯤ ꯅꯨꯡꯉꯥꯏꯇꯦꯕ ꯑꯩ ꯃꯥꯏꯁꯦ꯫ ꯑꯗꯨꯅ ꯁꯤꯁꯦ ꯐꯩ, ꯁꯤ, ꯐꯕꯅꯤꯅ ꯁꯤ ꯕꯣꯗꯤ ꯀ꯭ꯔꯤꯝꯅꯤꯀꯣ? ꯕꯣꯗꯤꯗꯁꯨ ꯑꯗꯨꯝ ꯇꯩꯗꯣꯏꯔꯕ ꯁꯦ? ꯁꯨꯝꯕꯁꯦ? ꯁꯤꯁꯦ ꯃꯥꯏ ꯈꯛꯇꯒꯤꯔꯥ, ꯕꯣꯗꯤꯁꯨꯔꯥ? ꯃꯥꯅꯦ, ꯑꯗꯨꯝ ꯌꯥꯏ, ꯂꯣꯏ ꯇꯩꯕ ꯌꯥꯕꯖꯥꯠꯅꯤ꯫ ꯑꯗꯨꯝ ꯈꯨꯠ ꯁꯥ ꯀꯣ, ꯇꯩꯕ ꯌꯥꯕꯖꯥꯠꯅꯤ, ꯃꯥꯏꯁꯨ ꯑꯗꯨꯝ ꯇꯩꯕ ꯌꯥꯕ꯫ ꯃꯣꯏꯆꯔꯥꯏꯁ ꯑꯣꯏꯅꯕꯅꯤꯅꯀꯣ꯫ ꯅꯣꯏꯗꯤ ꯗ꯭ꯔꯥꯏ ꯑꯣꯏꯕꯅꯤꯅ ꯆꯞꯄꯨꯗꯤ ꯆꯥꯔꯦ꯫ ꯑꯁ꯫ ꯅꯪꯗꯤ ꯗ꯭ꯔꯥꯏ ꯌꯥꯝ ꯑꯣꯏꯕꯅꯦꯕ꯫ ꯑꯩ ꯁ꯭ꯀꯤꯟꯁꯦ ꯗ꯭ꯔꯥꯏ ꯌꯥꯝ ꯑꯣꯏ꯫ ꯋꯤꯟꯇꯔꯗꯗꯤ ꯌꯥꯝ ꯑꯣꯏꯕꯅꯦꯕ꯫ ꯁꯝꯃꯔꯗꯅ ꯑꯗꯨꯝ ꯆꯞ ꯆꯥꯖꯕ꯫ ꯁꯝꯃꯔꯗꯗꯤ ꯃꯤꯁꯦ ꯌꯥꯝ ꯑꯣꯏꯂꯤ ꯑꯣꯏꯕ ꯃꯤ ꯂꯩꯗꯅ, ꯍꯨꯃꯥꯡ ꯈꯥꯡꯉꯝꯗꯕꯗꯣ, ꯑꯗꯨꯗꯤ ꯅꯠꯇꯦꯕ꯫ ꯁꯝꯃꯔꯗꯅ ꯆꯞ ꯆꯥꯗꯣꯏꯅꯤ, ꯑꯁꯤꯅ, ꯋꯤꯟꯇꯔꯗꯅ ꯑꯃꯨꯛꯀ ꯍꯦꯟꯅ ꯗ꯭ꯔꯥꯏ ꯑꯣꯏꯕ꯫ ꯑꯗꯨꯁꯨ ꯕꯣꯗꯤ ꯂꯣꯁꯟꯂꯥ? ꯑꯗꯨꯅ? ꯁꯤꯅ ꯕꯣꯗꯤ ꯂꯣꯁꯟ꯫ ꯁꯤꯁꯨ ꯍꯥꯡꯗꯣꯔꯛꯑꯒꯦꯀꯣ꯫ ꯑꯁ, ꯑꯅꯧꯕꯅꯤꯌꯦ ꯁꯦ꯫ ꯀꯩꯅꯣ? ꯃꯥꯅꯤ ꯀꯩꯅꯣ꯫ ꯑꯩ ꯁꯤ ꯑꯃꯇꯪ ꯑꯣꯏꯅ ꯇꯧꯔꯤꯁꯦ꯫ ꯃꯥꯅꯤ ꯀꯩꯅꯣ꯫ ꯑꯩ ꯀꯥꯎꯔ, ꯃꯆꯨ ꯑꯅꯤꯅꯦꯕ, ꯑꯃꯅ ꯄꯔꯄꯜ ꯃꯆꯨ ꯑꯣꯏꯕꯅꯦꯕꯀꯣ꯫ ꯑꯣ, ꯑꯃꯈꯛ ꯆꯨꯁ ꯑꯣꯏꯕ ꯇꯧꯕꯖꯥꯠꯅꯦ, ꯑꯩ ꯀꯥꯎꯕ ꯍꯥꯏꯇꯥꯔꯦ꯫ ꯅꯨꯄꯤꯅꯤꯅ ꯑꯅꯧꯕ ꯄꯣꯠ ꯆꯩꯁꯦ ꯈꯔ ꯁꯤꯜꯂꯀꯥꯟꯗ ꯍꯦꯟꯅ ꯐꯖꯒꯗꯕꯩ ꯈꯟꯖꯕꯗꯣ, ꯍꯦꯟꯅ ꯐꯔꯗꯕꯩ ꯅꯪꯒꯤ ꯈꯟꯖꯕꯗꯣ꯫ ꯑꯗꯨ ꯁꯦꯠꯇꯣꯛꯄ ꯈꯣꯠꯇꯣꯛꯄꯁꯤꯡꯗꯣ꯫ ꯍꯦꯟꯅ, ꯍꯥꯏꯗꯤ, ꯍꯦꯟꯅ ꯐꯖꯒꯗ꯭ꯔꯥ ꯈꯟꯖꯕ ꯄꯣꯠꯇꯨꯅꯦꯕ ꯇꯧꯖꯩꯁꯦ꯫ ꯑꯗꯨꯃꯥꯏꯅ꯫ ꯃꯥ, ꯑꯩꯗꯤ ꯍꯟꯗꯛꯇꯤ ꯄꯨꯔꯥ ꯀꯩꯅꯣ ꯇꯧꯗꯣꯔꯦ꯫ ꯋꯥꯎ ꯇꯥ ꯋꯥꯎ ꯇꯥꯗꯣꯔꯦ ꯅꯪ꯫ ꯑꯩ ꯍꯟꯗꯛꯇꯤ ꯋꯥꯎ ꯇꯥꯗꯣꯔꯦ ꯃꯌꯥꯝ꯫ ꯅꯨꯡꯁꯤꯁꯦ ꯍꯥꯏꯖꯗꯕ ꯅꯠꯇꯦ, ꯇꯧ ꯂꯩꯌꯣ꯫ ꯇꯩꯔ ꯌꯦꯡꯉꯣ꯫ ꯅꯨꯡꯁꯤꯗ꯭ꯔꯥ? ꯅꯨꯡꯗꯥꯡ꯫ ꯏꯃꯥ, ꯇꯥꯃꯣꯆꯥ, ꯀꯩꯅꯣ ꯅꯪꯅꯁꯨ ꯌꯥꯝ ꯅꯨꯡꯁꯤꯌꯦ꯫ ꯏꯃꯥ, ꯃꯌꯥꯝ ꯁꯤꯁꯦ ꯑꯩ ꯑꯍꯥꯟꯕꯅꯤꯀꯣ ꯁꯤꯖꯤꯟꯅꯒꯦꯅ ꯂꯩꯔꯤꯁꯦꯀꯣ꯫ ꯐꯕꯗꯤ ꯌꯥꯝ ꯃꯥꯜꯂꯦꯕꯀꯣ꯫ ꯍꯧꯖꯤꯛꯀꯤ ꯍꯥꯏꯔꯤꯕ ꯌꯨꯇꯨꯕꯀꯤ ꯑꯉꯥꯡ ꯀꯅꯤꯁꯇꯣ, ꯑꯗꯨꯅ ꯑꯗꯨꯝ ꯇꯧꯕꯅꯦꯕ꯫ ꯑꯩꯁꯨ ꯁꯨꯝ ꯌꯦꯡꯒꯦ ꯂꯩꯕꯒꯤ ꯋꯥꯅꯦꯕꯀꯣ꯫ ꯏꯃꯥ, ꯏꯃꯥ, ꯅꯨꯡꯁꯤ ꯌꯥꯝ ꯇꯥꯔꯦ꯫ ꯃꯃꯜꯒꯗꯤ ꯀꯌꯥꯅꯣ ꯂꯧꯈꯤꯗꯣ? ꯑꯩ ꯂꯩꯈꯤꯕ ꯃꯃꯜꯗꯣ 499ꯗ꯫ ꯁꯤꯁꯤꯃꯗꯤ ꯑꯗꯨꯝ ꯊꯥꯔꯦ, ꯑꯗꯨꯒ ꯅꯤꯡꯁꯨ ꯅꯤꯡꯁꯤꯡꯉꯛꯑꯦ꯫ ꯍꯥꯏ ꯊꯥꯔꯀꯥꯟꯗ ꯅꯤꯡꯁꯤꯡꯉꯛꯑꯦꯕ ꯃꯃꯜꯁꯦ, ꯈꯪꯕ꯭ꯔꯥ? ꯍꯥꯟꯅ ꯅꯤꯡꯁꯤꯡꯉꯝꯗ꯭ꯔꯁꯨ꯫ ꯑꯦꯅꯤ ꯁꯟꯁꯀ꯭ꯔꯤꯟ, ꯅꯤꯌꯥꯁꯤꯅꯃꯥꯏꯠꯁꯤꯅ ꯁꯤꯗꯤ ꯑꯗꯨꯝ ꯃꯌꯥꯝ ꯈꯪꯉꯝꯃꯅꯤ꯫ ꯈꯪꯗꯦ, ꯇꯩꯗꯕ ꯃꯤꯗꯗꯤ ꯈꯪꯉꯝꯃꯣꯏꯀꯣ꯫ ꯑꯇꯩꯕ ꯑꯩꯗꯤ ꯈꯪꯉꯤ꯫ ꯁꯤ ꯅꯈꯨꯠꯇꯣ ꯃꯅꯝꯗꯣ ꯅꯝꯃꯣ ꯍꯥꯏꯕ ꯄꯣꯠꯁꯤ ꯅꯪ ꯍꯦꯛꯇ ꯑꯩꯅ ꯍꯥꯏꯖꯟꯅꯕ꯭ꯔꯥ ꯍꯥꯏꯖꯟꯅꯗꯕ꯭ꯔꯥ ꯅꯪ ꯈꯪꯅꯦꯕ ꯅꯪ꯫ ꯈꯪꯉꯤꯅꯦ, ꯑꯩꯁꯨ ꯈꯪꯉꯤꯅꯦ ꯁꯤ꯫ ꯅꯨꯡꯁꯤꯕꯅꯦꯕ꯫ ꯈꯪꯕ꯭ꯔꯥꯅꯦ? ꯃꯤꯛꯁ ꯇꯧꯁꯟꯅꯈ꯭ꯔꯕꯅꯦ꯫ ꯈꯪꯉꯤ꯫ ꯌꯥꯝ ꯁꯤꯁꯦ ꯌꯥꯝ ꯅꯨꯡꯉꯥꯏꯌꯦꯕ꯫ ꯑꯗꯨꯅꯦ ꯑꯩꯅ ꯁꯤꯁꯨ ꯄꯥꯝꯃꯤꯁꯤꯁꯨ꯫ ꯑꯗꯒꯤ ꯑꯃꯨꯛ ꯁꯤꯁꯤꯅ ꯀꯣꯝꯄꯦꯛꯁꯤꯁꯨ ꯑꯃꯨꯛ ꯍꯥꯡꯗꯣꯔꯛꯀꯦ ꯃꯌꯥꯝ꯫ ꯀꯣꯝꯄꯦꯛꯁꯤꯁꯨ ꯌꯦꯡꯃꯤꯟꯅꯁꯦꯀꯣ꯫ ꯑꯩ ꯁꯤꯁꯦ ꯐꯤꯠ ꯃꯤ ꯃꯦꯠ꯫ ꯑꯩ ꯍꯥꯟꯅ ꯁꯤꯖꯤꯟꯅꯕꯁꯦ ꯑꯣꯂꯤꯐ꯭ꯂꯦꯝꯒꯤ ꯁꯤꯖꯤꯟꯅꯩꯌꯦꯕꯀꯣ꯫ ꯑꯣꯂꯤꯐ꯭ꯂꯦꯝꯗ ꯑꯉꯥꯡ ꯑꯃ ꯁꯤꯗ ꯗꯨꯀꯥꯟ ꯇꯧꯔꯝꯃꯒ ꯃꯥꯅ ꯁꯨꯝ ꯑꯣꯂꯤꯐ꯭ꯂꯦꯝꯒꯤ ꯃꯥꯒꯤ ꯀꯩꯅꯣꯗꯣ ꯄꯨꯔ ꯂꯥꯛꯑꯒ ꯍꯦꯛꯇ ꯌꯦꯡꯍꯜꯂꯒ, "ꯏꯆꯦ, ꯁꯤ ꯂꯧꯑꯣ, ꯏꯆꯦ, ꯁꯤ ꯂꯧꯑꯣ" ꯇꯧꯔꯝꯕꯅꯦ꯫ ꯑꯗꯣ ꯍꯧꯖꯤꯛꯇꯤ ꯅꯨꯄꯤꯗꯣ ꯂꯥꯛꯈꯤꯗ꯭ꯔꯦ, ꯊꯦꯡꯅꯁꯨ ꯊꯦꯡꯅꯈꯤꯗ꯭ꯔꯦꯕ꯫ ꯑꯗꯣ ꯃꯥꯗꯤ ꯇꯣꯉꯥꯟꯅ ꯑꯣꯔꯗꯔ ꯇꯧꯗꯣꯏꯅꯤꯗꯅ, ꯑꯣꯔꯗꯔ ꯇꯧꯔꯒ ꯂꯩꯗꯣꯏꯅꯤꯗꯅꯀꯣ꯫ ꯑꯗꯨꯒꯤ ꯑꯩꯅ ꯁꯤꯗꯁꯨ ꯌꯥꯎꯕꯁꯦ ꯑꯃꯨꯛ ꯑꯃꯃꯨꯛ ꯇ꯭ꯔꯥꯏ ꯇꯧꯔꯒꯦꯅ ꯁꯤꯁꯦ ꯌꯦꯡꯒꯦꯅ ꯇꯧꯕꯅꯦ꯫ ꯑꯗꯨꯝ ꯐꯒꯗꯕꯗꯤ ꯃꯥꯜꯂꯦ꯫ ꯌꯥꯝꯗꯤ ꯍꯥꯟꯗꯦ꯫ ꯑꯁ, ꯃꯅꯝ ꯈꯨꯅꯨꯡꯁꯤ ꯑꯃꯅꯦ꯫ ꯁꯤꯁꯨ ꯊꯥꯏꯌꯦꯕ ꯃꯣꯏꯅ, ꯃꯅꯝ ꯆꯦꯟꯕ ꯑꯗꯨ ꯑꯗꯥꯒ ꯂꯣꯏ ꯍꯥꯏꯌꯦꯕꯀꯣ꯫ ꯑꯗꯨꯒꯤ ꯀꯩꯅꯣꯅꯤ ꯀꯥ ꯍꯥꯏꯅ ꯍꯥꯏꯕꯁꯦ ꯁꯨꯝ ꯃꯅꯝ ꯆꯦꯜꯂꯗꯤ ꯅꯨꯡꯁꯤꯗꯅ ꯄꯣꯠ ꯑꯁꯤꯗꯤ꯫ ꯃꯥ ꯃꯦꯕ꯭ꯂꯤꯟ ꯅ꯭ꯌꯨ ꯌꯣꯔꯛꯅꯦ꯫ ꯑꯩꯗꯤ ꯃꯃꯤꯡ ꯁꯨꯛꯌꯦꯡ ꯌꯦꯡꯉꯨꯗꯦ ꯃꯤ꯫ ꯑꯣ, ꯉꯁꯥꯏ ꯍꯥꯏꯈ꯭ꯔꯦ꯫ ꯆꯨꯝꯃꯦ꯫ ꯃꯦꯕ꯭ꯂꯤꯟ ꯅ꯭ꯌꯨ ꯌꯣꯔꯛꯀꯤꯅꯦ꯫ ꯆꯨꯝꯃꯦ꯫ ꯃꯦꯕ꯭ꯂꯤꯟ ꯅ꯭ꯌꯨ ꯌꯣꯔꯛꯀꯤꯁꯦ ꯑꯩ ꯀꯩꯅꯣꯗ ꯃꯁꯀꯔꯥꯗꯗꯤ ꯁꯤꯖꯤꯟꯅꯩꯌꯦꯕꯀꯣ꯫ ꯅꯤꯡꯊꯝꯊꯥ ꯆꯪꯉꯛꯄꯅꯤꯅ ꯃꯥꯏ ꯃꯤꯠꯁꯦ ꯇꯩꯅꯅꯕ ꯀ꯭ꯔꯤꯝ, ꯂꯣꯁꯟ, ꯑꯗꯒꯤ ꯀꯦꯅꯅꯕ ꯍꯥꯏꯇꯥꯔꯦꯀꯣ꯫ ꯁꯨꯃꯥꯏꯅ ꯂꯣꯏꯅꯃꯛ ꯍꯟꯗꯛꯀꯤꯗꯤ ꯁꯨꯃꯥꯏꯅ ꯂꯣꯏ ꯇꯧꯔꯦ꯫ ꯁꯤ ꯑꯩꯈꯣꯏꯒꯤ ꯀꯩꯅꯣꯅ, ꯑꯩꯈꯣꯏꯒꯤ ꯄꯩꯁꯥꯅꯒ ꯄꯨꯊꯣꯛꯑ ꯂꯩꯕ ꯅꯠꯇꯦꯀꯣ꯫ ꯁꯤ ꯃꯣꯏꯒꯤ ꯚꯣꯆꯔꯅꯦꯕ, ꯃꯣꯏ ꯍꯥꯄꯛꯆꯕꯅꯦꯕꯀꯣ꯫ ꯁꯤꯗꯤ ꯍꯥꯡꯉꯔꯣꯏꯒꯦꯗ, ꯑꯗꯨꯝ ꯄꯥꯎꯆ ꯃꯆꯥ ꯃꯆꯥꯅꯦꯕ꯫ ꯂꯤꯞꯁꯇꯤꯛ ꯁꯨꯃꯥꯏꯅ ꯂꯩꯔꯦ ꯃꯌꯥꯝ ꯑꯃ ꯇꯩꯔ ꯌꯦꯡꯉꯦ, ꯑꯗꯨꯝ ꯅꯨꯡꯉꯥꯏꯌꯦ꯫ ꯃꯦꯠꯅꯤꯅꯀꯣ, ꯈꯔ ꯀꯣꯛꯇꯅꯕ, ꯍꯦꯛ ꯇꯩꯕꯒ ꯀꯣꯛꯈꯤꯕꯁꯨ ꯅꯨꯡꯉꯥꯏꯇꯦꯕꯀꯣ꯫ ꯁꯨꯃꯥꯏꯅ ꯈꯤꯇꯪ ꯂꯩꯖꯅꯕꯒꯤꯗꯃꯛꯇꯅꯦꯅ ꯑꯩꯅ ꯃꯦꯠꯁꯦ ꯇꯧꯔꯦ꯫ ꯍꯥꯏꯗꯤ ꯍꯟꯗꯛꯇꯤ ꯅꯤꯉꯣꯜ ꯆꯥꯛꯀꯧꯕ ꯃꯌꯥ, ꯗꯤꯋꯥꯂꯤ ꯃꯌꯥ ꯑꯣꯏꯕꯅꯤꯅ ꯄꯣꯠ ꯆꯩꯁꯤꯡꯁꯦ, ꯐꯦꯁꯇꯤꯚꯦꯜ ꯃꯌꯥꯅꯤꯅ ꯚꯣꯆꯔꯁꯨ ꯐꯖꯅ ꯄꯤꯕꯤꯔꯦ ꯆꯥꯎꯅ꯫ ꯑꯗꯒꯤ ꯑꯋꯥꯠ ꯑꯄꯥ ꯍꯥꯏꯁꯦ ꯍꯦꯛꯇ ꯂꯩꯔꯛꯄꯅꯤꯅ ꯑꯗꯨꯝ ꯀꯥꯟꯅꯔꯦ ꯍꯥꯏꯇꯥꯔꯦ꯫ ꯇꯥꯃꯣꯆꯥꯒꯤ ꯑꯣꯐꯤꯁꯀꯤ ꯃꯤꯅ ꯄꯤꯔꯛꯄꯁꯦ ꯑꯗꯨꯛꯀꯤ ꯃꯇꯤꯛ ꯌꯥꯝ ꯀꯥꯟꯅꯔꯦ, ꯌꯥꯝ ꯅꯨꯡꯉꯥꯏꯔꯦ꯫ ꯑꯋꯥꯠ ꯑꯄꯥꯁꯦ ꯂꯣꯏꯅꯃꯛ ꯂꯩꯕꯅꯤꯅ ꯑꯋꯥꯠ ꯑꯄꯥ ꯑꯣꯏꯅ ꯂꯣꯏꯅꯃꯛ ꯑꯣꯔꯗꯔ ꯇꯧꯖꯔꯦ꯫ ꯑꯗꯣ ꯑꯃ ꯋꯥꯠꯂꯤ, ꯑꯃꯗꯨꯅ ꯑꯩ ꯐꯖꯅ ꯂꯣꯏꯔꯀꯥꯟꯗ, ꯈꯤꯜꯂꯛꯑꯀꯥꯟꯗ ꯑꯗꯨꯒꯤ ꯚꯤꯗꯤꯑꯣ ꯑꯣꯏꯅ ꯍꯥꯞꯆꯔꯛꯑꯒꯦ꯫ ꯑꯗꯨꯒꯤꯗꯤ ꯆꯥꯎꯔꯅꯦꯕ ꯖꯒꯥꯁꯦ, ꯑꯟꯕꯣꯛꯁ ꯇꯧꯊꯣꯛꯄꯁꯦ꯫ ꯍꯥꯞꯆꯔꯛꯑꯒ ꯂꯣꯏꯁꯤꯜꯂꯒꯦ꯫ ꯍꯛꯆꯥꯡ ꯐꯅꯕ ꯑꯃꯁꯨ ꯌꯥꯎꯔꯦ꯫ ꯁꯤ ꯃꯌꯥꯝ, ꯁꯤꯃ ꯑꯩ ꯌꯥꯝ ꯍꯔꯥꯎꯋꯦ ꯁꯤꯁꯨ꯫ ꯁꯤꯃ, ꯁꯤꯁꯨ ꯑꯗꯨꯝ ꯂꯩꯒꯦ, ꯀꯨꯏꯔꯕꯅꯦ ꯑꯩ ꯂꯩꯒꯦ ꯁꯤꯁꯦ ꯂꯩꯁꯦ ꯈꯜꯂꯒ ꯁꯨꯝ ꯍꯥꯏꯔꯛꯄ ꯀꯨꯏꯔꯛꯑꯕꯅꯦ꯫ ꯀꯔꯤꯕ? ꯄꯥꯡꯈꯣꯛ ꯆꯥꯃ ꯂꯩꯕ꯫ ꯄꯥꯡꯈꯣꯛ, ꯀꯔꯤ? ꯀꯨꯏꯔꯕꯅꯦ ꯂꯩꯁꯦ ꯍꯥꯏꯅꯔꯛꯏꯁꯦꯀꯣ꯫ ꯄꯥꯡꯈꯣꯛ ꯆꯥꯃ ꯂꯩꯔꯦ꯫ ꯑꯗꯨꯒ ꯁꯥꯟꯅꯐꯝ ꯆꯠꯐꯝꯁꯦ ꯁꯨꯝ ꯐꯔꯛꯁꯨ ꯌꯥꯝ ꯇꯥꯕ ꯖꯒꯥꯁꯤꯅꯀꯣ꯫ ꯑꯗꯨꯅ ꯂꯩꯔꯁꯦꯅ ꯍꯟꯗꯛꯇꯤ ꯂꯩꯍꯜꯂꯦ ꯑꯩꯅ꯫ ꯃꯥꯅꯁꯨ ꯗꯔꯀꯥꯔꯁꯨ ꯇꯥꯔ ꯑꯗꯒꯤ ꯂꯩꯔꯕꯅꯤꯅ ꯁꯤꯃꯁꯨ, ꯐꯔꯦꯅ꯫ ꯑꯗꯒꯤ ꯏꯆꯥꯒꯤ ꯁꯤꯒꯤ ꯃꯥꯒꯤ ꯋꯥꯠꯁꯤꯃꯁꯤ, ꯁꯤꯁꯤꯅ ꯑꯅꯤꯁꯤꯗꯤ ꯌꯥꯝ ꯅꯨꯡꯉꯥꯏꯔꯦ ꯑꯩꯉꯣꯟꯗ꯫ ꯁꯦ ꯐꯣꯇꯣ ꯅꯝꯕꯤꯔꯛꯑꯣ꯫ ꯑꯩ ꯄꯣꯠ ꯌꯣꯟꯕ ꯆꯠꯂꯒꯦ꯫ ꯀꯣꯁꯃꯦꯇꯤꯛ ꯌꯣꯟꯕ ꯑꯃꯨꯛ ꯆꯠꯂꯒꯦ ꯃꯌꯥꯝ꯫ ꯃꯌꯥꯝ ꯂꯣꯏꯔꯦ, ꯁꯨꯃꯥꯏꯅ ꯊꯝꯃꯒ ꯑꯩꯅ ꯊꯝꯖꯔꯦꯕꯀꯣ꯫ ꯁꯤꯅꯤꯗ ꯁꯨꯁ ꯔꯦꯛꯅꯤꯗ꯫ ꯑꯗꯣ ꯁꯨꯝ ꯁꯨꯁ ꯔꯦꯛ ꯃꯆꯥ ꯑꯃ ꯂꯧꯖꯔꯦꯕꯀꯣ꯫ ꯑꯗꯣ ꯑꯇꯩꯗ ꯁꯨꯝ ꯁꯥꯡꯗꯣꯛꯈ꯭ꯔꯅꯤꯅ ꯚꯤꯗꯤꯑꯣꯗꯣ, ꯑꯗꯨꯒꯤ ꯑꯩꯅ ꯁꯨꯃꯥꯏꯅ ꯁꯦꯝꯕ ꯂꯣꯏꯔꯀꯥꯟꯗ ꯎꯠꯆꯔꯛꯀꯦ ꯇꯧꯕꯅꯦ꯫ ꯑꯗꯣ ꯃꯌꯥꯝꯅ ꯌꯦꯡꯕꯤꯕꯒꯤꯗꯃꯛꯇ ꯌꯥꯝ ꯊꯥꯒꯠꯆꯔꯤ꯫ ꯑꯁꯨꯝ ꯁꯤꯌꯔ ꯇꯧꯖꯕꯅꯤꯗ, ꯁꯨꯝ ꯁꯨꯃꯥꯏꯅ ꯁꯤꯖꯤꯟꯅꯕ ꯅꯨꯡꯉꯥꯏ, ꯀꯃꯥꯏ ꯀꯃꯥꯏ ꯇꯧꯋꯦ ꯍꯥꯏꯕꯗꯣ ꯁꯨꯝ ꯃꯌꯥꯝꯗ ꯎꯠꯆꯅꯤꯡꯗꯅ ꯁꯤꯁꯦ ꯁꯤꯌꯔ ꯇꯧꯖꯕꯅꯦꯕꯀꯣ꯫ ꯑꯗꯣ ꯍꯥꯏꯐꯦꯠꯇꯪ ꯎꯠꯆꯔꯛꯀꯦ ꯀꯃꯥꯏꯅ ꯇꯧꯒꯦꯗꯣ꯫ ꯁꯨꯃꯥꯏꯅ ꯍꯥꯡꯇꯣꯛꯑꯒꯀꯣ, ꯏꯆꯥꯅꯨꯄꯤꯒ ꯑꯩꯒꯒꯤ ꯁꯨꯃꯥꯏꯅ ꯊꯝꯃꯦ꯫ ꯑꯗꯨꯒ ꯁꯣꯝꯗꯅ ꯇꯥꯃꯣꯆꯥꯒꯤ ꯑꯣꯐꯤꯁꯀꯤ ꯈꯣꯡꯎꯞ ꯀꯩꯀꯥ ꯈꯔꯀꯣ ꯁꯨꯃꯥꯏꯅ ꯊꯝꯃꯦ꯫ ꯁꯤꯅꯤꯗ ꯃꯌꯥꯝ꯫ ꯑꯗꯣ ꯃꯌꯥꯝ, ꯚꯤꯗꯤꯑꯣꯁꯤꯕꯨ ꯅꯨꯡꯉꯥꯏꯕꯤꯔꯒꯗꯤ ꯂꯥꯏꯛ, ꯀꯃꯦꯟ, ꯁꯕꯁꯀ꯭ꯔꯥꯏꯕ ꯇꯧꯕꯤꯔꯝꯃꯣ꯫ ꯃꯌꯥꯝꯕꯨ ꯍꯟꯅ ꯍꯟꯅ ꯊꯥꯒꯠꯆꯔꯤ꯫ ꯉꯁꯤꯒꯤꯗꯤ ꯁ꯭ꯋꯥꯏꯗ ꯂꯣꯏꯁꯤꯜꯂꯒꯦ꯫ ꯕꯥꯏ ꯕꯥꯏ꯫